ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯇꯣꯟꯆꯅꯨꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯩꯀꯥꯏ ꯀꯣꯏꯕꯤ ꯃꯅꯦꯝ, ꯁꯨꯅꯤꯡꯗꯕꯤ ꯃꯃꯧ꯫ ꯋꯥꯔꯤ ꯑꯁꯤꯕꯨ ꯏꯕꯤꯔꯛꯄꯅ ꯑꯕꯦ NG꯫ ꯊꯥꯏꯅ ꯃꯃꯥꯡꯉꯩ ꯃꯇꯝ ꯑꯃꯗ ꯈꯨꯟ ꯑꯃꯗ ꯇꯣꯝꯆꯧ ꯀꯧꯕ ꯅꯨꯄꯥ ꯑꯃ ꯂꯩꯔꯝꯃꯤ꯫ ꯇꯣꯝꯆꯧꯒꯤ ꯂꯣꯏꯅꯕꯤꯒꯤ ꯃꯃꯤꯡꯅ ꯀꯨꯟꯗꯥꯔꯩ ꯀꯧꯔꯝꯃꯤ꯫ ꯇꯣꯝꯆꯧꯒ ꯀꯨꯟꯗꯥꯔꯩꯒꯒꯤ ꯃꯆꯥꯅꯨꯄꯥ ꯑꯃ ꯄꯣꯛꯂꯝꯃꯤ, ꯃꯤꯡꯅ ꯀꯣꯔꯧ ꯀꯧꯔꯝꯃꯤ꯫ ꯀꯨꯟꯗꯥꯔꯩ ꯑꯁꯤ ꯂꯩꯀꯥꯏ ꯀꯣꯏꯗꯨꯅ ꯃꯤꯋꯥ ꯉꯥꯡꯕ ꯌꯥꯝꯅ ꯄꯥꯝꯂꯝꯃꯤ꯫ ꯉꯁꯤꯁꯨ ꯀꯨꯟꯗꯥꯔꯩ ꯑꯗꯨ ꯆꯥꯛ ꯍꯦꯛ ꯇꯣꯛꯄꯗꯒꯤ ꯁꯈꯤ ꯍꯣꯏꯗ ꯂꯥꯛꯇꯨꯅ ꯈꯨꯟ ꯄꯨꯝꯕꯒꯤ ꯃꯤꯋꯥ ꯉꯥꯡꯅꯗꯨꯅ ꯂꯩꯔꯝꯃꯤ꯫ ꯀꯨꯟꯗꯥꯔꯩꯅ, "ꯏꯆꯦ ꯁꯈꯤ, ꯃꯥꯒꯤ ꯈꯣꯏꯗꯨꯝꯒꯤ ꯅꯨꯄꯤ ꯂꯩꯔꯥꯡꯇꯣꯟꯗꯣ ꯅꯨꯄꯥꯒꯁꯨ ꯀꯣꯏꯔ ꯃꯥꯜꯂꯦꯅꯦ꯫" "ꯀꯣꯏꯔꯝꯅꯤ꯫ ꯍꯟꯗꯛ ꯃꯔꯛꯇꯤꯅꯦ ꯌꯥꯝꯅ ꯀꯦꯔꯕꯅꯤ꯫ ꯃꯋꯥꯗꯨꯅ ꯅꯨꯃꯤꯠ ꯆꯨꯞꯄ ꯌꯨꯗ ꯊꯛꯂꯒ ꯂꯩꯔꯦ꯫ ꯅꯨꯄꯤ ꯃꯥꯅ ꯒ꯭ꯌꯥꯟ ꯈꯔ ꯇꯥꯒꯗ꯭ꯔꯥ ꯍꯥꯏꯔꯒ ꯀꯦꯔꯒ ꯅꯨꯄꯥ ꯀꯣꯏꯗꯅ ꯂꯩꯔꯦ꯫ ꯀꯔꯤ ꯌꯨꯝꯕꯥꯜꯅꯣ ꯈꯪꯗ꯭ꯔꯦ꯫" "ꯃꯋꯥꯗꯨꯅ ꯒ꯭ꯌꯥꯟ ꯇꯥꯗ꯭ꯔꯁꯨ ꯅꯨꯄꯤ ꯃꯥꯗꯤ ꯃꯆꯥꯁꯤꯡ ꯑꯗꯨꯒꯤ ꯈꯜꯂꯒ ꯒ꯭ꯌꯥꯟ ꯇꯥꯕ ꯌꯥꯏ ꯍꯥꯏꯕꯅꯤꯗ꯫ ꯃꯆꯥꯅꯦꯅ ꯁꯥ ꯁꯟ ꯊꯥꯗꯣꯛꯄꯒꯨꯝ ꯊꯥꯗꯣꯛꯇꯨꯅ ꯂꯩꯔꯦ꯫ ꯃꯣꯠꯅ ꯃꯣꯠꯂꯤꯕ꯫ ꯃꯣꯏꯒꯤ ꯋꯥꯔꯤꯁꯦ ꯇꯣꯛꯁꯤꯗ꯫ ꯑꯗꯣ ꯀꯨꯟꯗꯥꯔꯩ, ꯅꯆꯥꯅꯨꯄꯥꯗꯨꯁꯨ ꯃꯇꯥꯡ ꯃꯇꯝ ꯆꯥꯔꯦ꯫ ꯅꯨꯄꯤ ꯊꯤꯖꯤꯟꯕꯤꯅꯕ ꯇꯧꯔꯣꯗꯅ꯫" "ꯑꯗꯨꯒꯤ ꯋꯥꯕꯨꯗꯤ ꯑꯩꯅ ꯍꯦꯟꯅ ꯊꯤꯍꯟꯅꯤꯡꯂꯕꯅꯤ꯫ ꯏꯆꯦ ꯅꯪꯕꯨ, ꯃꯗꯨꯗ ꯂꯨꯔꯤꯁꯦ ꯃꯥꯒꯤ ꯈꯪꯅꯕꯕꯨ ꯂꯩꯔꯝꯗꯧ ꯃꯥꯟꯗꯦꯗ꯫ ꯃꯃꯥ ꯌꯥꯝꯅ ꯁꯣꯟꯕꯅꯦ꯫ ꯅꯨꯄꯤꯗꯒꯅꯦ ꯄꯥꯝꯃꯤ ꯅꯨꯡꯁꯤ ꯍꯥꯏꯕꯒ ꯉꯝꯖꯔꯝꯂꯣꯏ꯫" "ꯍꯣꯏꯅꯦ, ꯅꯪꯒꯤ ꯅꯆꯥꯅꯨꯄꯥꯗꯣ ꯃꯃꯥꯏ ꯁꯣꯜꯂꯤꯅꯦ꯫ ꯂꯝꯕꯤꯗ ꯊꯦꯡꯅꯕꯗ ꯑꯩꯅ ꯀꯧꯔꯕꯁꯨ ꯈꯨꯝꯗꯪ ꯈꯨꯝꯂꯝꯂꯒ ꯆꯠꯈꯤ꯫" ꯁꯈꯤꯒ ꯀꯨꯟꯗꯥꯔꯩꯒꯁꯨ ꯋꯥꯔꯤ ꯅꯨꯡꯉꯥꯏꯔꯤ꯫ ꯁꯣꯝꯗ ꯇꯣꯝꯆꯧꯗꯨ ꯊꯕꯛ ꯍꯜꯂꯛꯂꯝꯃꯤ꯫ ꯃꯃꯥꯡ ꯊꯣꯡ ꯂꯣꯟꯗꯨꯅ ꯂꯩꯔꯝꯕꯗꯨ ꯎꯕꯗ, "ꯃꯗꯨꯒꯤ ꯅꯨꯄꯤꯗꯨꯅ ꯃꯤꯋꯥ ꯉꯥꯡꯅꯕ ꯑꯃꯨꯛ ꯆꯠꯂꯝꯂꯅꯤ꯫ ꯃꯁꯤꯅ ꯑꯁꯨꯛ ꯌꯥꯝꯅ ꯃꯤꯋꯥ ꯉꯥꯡꯕ ꯄꯥꯝꯂꯤꯕꯁꯤꯕꯨ ꯀꯔꯤꯒꯤꯅꯣ ꯈꯪꯗꯦꯅꯦ꯫" ꯇꯣꯝꯆꯧꯗꯨ ꯆꯥꯛꯈꯨꯝꯗ ꯆꯪꯉꯛꯏ꯫ ꯃꯥꯒꯤ ꯆꯥꯛ ꯀꯨꯞꯇꯨꯅ ꯊꯝꯂꯤꯕꯗꯨ ꯍꯥꯡꯗꯣꯛꯇꯨꯅ ꯆꯥꯏ꯫ ꯇꯣꯝꯆꯧ ꯆꯥꯛ ꯑꯗꯨ ꯆꯥꯅ ꯆꯥꯅ ꯑꯁꯨꯝꯅ ꯍꯥꯏꯖꯩ, "ꯑꯩꯒꯤ ꯅꯨꯄꯤꯁꯦ ꯂꯩꯀꯥꯏ ꯀꯣꯏꯕ, ꯃꯤꯋꯥ ꯉꯥꯡꯕ ꯈꯔ ꯄꯥꯝꯖꯔꯕꯁꯨ, ꯃꯄꯨꯔꯣꯏꯕꯅ ꯊꯕꯛ ꯋꯥꯅ ꯍꯜꯂꯛꯂꯒ ꯆꯥꯅꯕꯅꯤꯅ ꯆꯒꯦꯝꯒ ꯄꯣꯝꯂꯝꯂꯤꯅꯦꯁꯦ꯫ ꯁꯤꯗꯕꯨ ꯅꯨꯡꯁꯤꯗꯕ ꯌꯥꯔꯤꯕ꯭ꯔꯣ? ꯍꯥꯎꯈ꯭ꯔꯦ ꯑꯩꯈꯣꯏ ꯅꯨꯄꯤꯅ ꯄꯣꯝꯕ ꯆꯒꯦꯝ ꯄꯣꯝꯕꯁꯦ꯫" ꯑꯁꯤ ꯍꯥꯏꯗꯨꯅ ꯇꯣꯝꯆꯧ ꯃꯥꯒꯤ ꯍꯥꯞꯂꯤꯕ ꯆꯥꯛ ꯑꯗꯨ ꯂꯣꯏꯅ ꯍꯦꯛ ꯆꯥꯔꯝꯃꯤ꯫ ꯇꯣꯝꯆꯧꯅ ꯆꯥꯛ ꯇꯣꯛꯂꯗꯨꯅ ꯃꯆꯤꯟ ꯃꯌꯥ ꯇꯦꯡꯊꯣꯛꯂꯒ ꯊꯣꯛꯂꯛꯄꯗ ꯀꯨꯟꯗꯥꯔꯩꯁꯨ ꯍꯜꯂꯛꯂꯝꯃꯤ꯫ ꯀꯨꯟꯗꯥꯔꯩ ꯃꯄꯨꯔꯣꯏꯕ ꯎꯕꯗ, "ꯃꯣꯏ ꯃꯄꯥ ꯍꯟꯕꯤꯔꯛꯂꯝꯂꯤꯗꯅ?" "ꯍꯜꯂꯛꯑꯦ, ꯍꯜꯂꯛꯑꯦ, ꯆꯥꯛꯀ ꯆꯥꯕ ꯂꯣꯏꯅ ꯇꯣꯛꯂꯦ꯫" "ꯑꯗꯨ ꯃꯣꯏ ꯃꯄꯥ, ꯏꯟꯁꯥꯡꯗꯨꯕꯨ ꯂꯧꯈꯠꯄ ꯏꯌꯥ ꯌꯥꯗ꯭ꯔꯕꯣ? ꯅꯅꯥꯏ ꯅꯨꯄꯤꯅ ꯃꯣꯏ ꯃꯄꯥꯅ ꯂꯧꯈꯠꯄ ꯌꯥꯅꯕꯅꯤ ꯍꯥꯏꯗꯨꯅ ꯃꯣꯏ ꯃꯄꯥꯅ ꯄꯥꯝꯖꯕ ꯆꯒꯦꯝ ꯄꯣꯝꯂꯒ ꯎꯀꯥꯕꯤ ꯑꯇꯥꯎꯕꯒ ꯍꯥꯞꯇꯨꯅ ꯊꯅꯝꯕꯅꯦ꯫" "ꯅꯪꯅ ꯍꯥꯞꯂꯝꯕ ꯆꯥꯛꯇꯣ ꯂꯣꯏꯅ ꯆꯥꯈ꯭ꯔꯦ꯫ ꯍꯣꯔꯦꯟ ꯅꯨꯃꯤꯗꯥꯡꯗꯤ ꯆꯥꯛ ꯌꯥꯝ ꯆꯥꯗ꯭ꯔꯁꯨ ꯌꯥꯔꯅꯤ꯫ ꯑꯗꯣ ꯃꯃꯥ, ꯅꯪꯕꯨ ꯂꯩꯀꯥꯏ ꯀꯣꯏꯔꯅꯨꯅꯦ, ꯌꯨꯝꯗ ꯂꯦꯡꯗꯅ ꯂꯩꯌꯨꯅꯦ꯫" "ꯃꯣꯏ ꯃꯄꯥ, ꯑꯩꯅ ꯍꯦꯟꯅ ꯂꯩꯀꯥꯏ ꯀꯣꯏꯅꯤꯡꯕ ꯅꯠꯇꯦ꯫ ꯆꯥꯎꯈ꯭ꯔꯕ ꯌꯨꯝ ꯑꯁꯤꯗ ꯏꯇꯣꯝꯇ ꯂꯩꯕꯗꯣ ꯇꯟꯗꯅ ꯂꯩꯀꯥꯏ ꯀꯣꯏꯕ ꯆꯠꯂꯤꯕꯅꯤ꯫ ꯑꯗꯣ ꯃꯣꯏ ꯃꯄꯥ, ꯏꯆꯥꯅꯨꯄꯥ ꯀꯣꯔꯧ ꯑꯁꯦ ꯅꯨꯄꯤ ꯊꯤꯖꯤꯟꯕꯤꯔꯁꯤꯗꯅ꯫" "ꯍꯣꯏꯅꯦ ꯃꯃꯥ, ꯑꯩꯁꯨ ꯏꯃꯧꯅ ꯇꯧꯕ ꯁꯦꯕꯥꯒꯗꯨ ꯄꯥꯝꯂꯕꯅꯤ꯫ ꯅꯪꯅ ꯅꯆꯥꯅꯨꯄꯥꯗ ꯑꯃꯨꯛꯇ ꯍꯧꯗꯣꯛꯎ꯫ ꯑꯩꯅ ꯍꯧꯗꯣꯛꯄꯗꯨꯗꯤ ꯐꯖꯗ꯭ꯔꯦ꯫" "ꯍꯣꯏ, ꯃꯣꯏ ꯃꯄꯥ, ꯑꯩ ꯍꯧꯗꯣꯛꯂꯒꯦ꯫" ꯑꯁꯨꯝꯅ ꯇꯣꯝꯆꯧꯒ ꯀꯨꯟꯗꯥꯔꯩꯒꯗꯨ ꯋꯥꯔꯤ ꯁꯥꯔꯝꯃꯤ꯫ ꯅꯨꯃꯤꯠꯁꯨ ꯇꯥꯁꯤꯜꯂꯛꯂꯦ꯫ ꯀꯨꯟꯗꯥꯔꯩ ꯑꯗꯨ ꯏꯃꯨꯡꯒꯤ ꯊꯕꯛ ꯏꯪꯈꯥꯡ ꯂꯣꯏꯁꯤꯜꯂꯝꯃꯤ꯫ ꯌꯥꯆꯪꯕꯒꯤ ꯂꯥꯏ ꯊꯥꯡꯃꯩ ꯊꯥꯟꯕ ꯂꯣꯏꯗꯨꯅ ꯆꯥꯛꯈꯨꯝꯗ ꯆꯪꯗꯨꯅ ꯆꯥꯛ ꯊꯣꯡꯅꯕ ꯇꯧꯔꯝꯃꯤ꯫ ꯀꯣꯔꯧ ꯃꯥꯁꯨ ꯊꯕꯛ ꯍꯜꯂꯛꯂꯦ꯫ "ꯏꯃꯥ, ꯆꯥꯛ ꯊꯣꯡꯗꯣꯔꯕꯣ?" "ꯍꯣꯏ, ꯆꯥꯛ ꯊꯣꯡꯂꯒꯦ ꯇꯧꯕꯅꯤ꯫ ꯅꯪꯅ ꯄꯨꯔꯛꯂꯤꯕ ꯉꯥꯗꯨꯅ ꯀꯔꯥꯏꯗꯒꯤꯅꯣ?" "ꯑꯩꯈꯣꯏꯅ ꯊꯕꯛ ꯁꯨꯔꯤꯕ ꯃꯄꯨꯗꯨꯅ ꯃꯣꯏꯒꯤ ꯉꯥ ꯌꯣꯛꯄ ꯄꯨꯈ꯭ꯔꯤꯗꯒꯤ ꯐꯥꯏꯌꯦꯅ ꯄꯤꯔꯛꯄꯅꯤ꯫" "ꯐꯅ ꯑꯗꯨꯝ ꯐꯔꯦ, ꯏꯟꯁꯥꯡꯒ ꯊꯣꯡꯅꯤꯡꯉꯥꯏ ꯂꯩꯇꯕ ꯑꯁꯤꯗ ꯑꯗꯨ ꯑꯣꯏꯅ ꯊꯣꯡꯂꯁꯤ꯫ ꯏꯃꯥꯒꯤ ꯀꯣꯔꯧ, ꯅꯐꯤ ꯍꯣꯡꯗꯣꯛꯂꯒꯅꯦ ꯉꯥꯁꯦ ꯑꯃꯨꯛꯇ ꯁꯦꯝꯂꯧ꯫ ꯏꯃꯥ ꯃꯔꯣꯏ ꯃꯄꯥꯡ ꯁꯦꯝꯅꯕ ꯇꯧꯒꯦ꯫" "ꯍꯣꯏ, ꯏꯃꯥ꯫" ꯀꯣꯔꯧꯁꯨ ꯃꯐꯤ ꯍꯣꯡꯕ ꯆꯪꯈꯤꯔꯝꯃꯤ꯫ ꯑꯁꯨꯝꯅ ꯀꯣꯔꯧ ꯃꯐꯤ ꯍꯣꯡꯂꯗꯨꯅ ꯉꯥ ꯑꯗꯨꯕꯨ ꯁꯦꯝꯂꯝꯃꯤ꯫ ꯀꯨꯟꯗꯥꯔꯩ ꯃꯆꯥꯅꯨꯄꯥꯗ ꯌꯦꯡꯗꯨꯅ, "ꯏꯃꯥꯒꯤ ꯀꯣꯔꯧ, ꯉꯁꯤ ꯏꯃꯥ ꯏꯆꯥꯗ ꯋꯥ ꯑꯃ ꯍꯪꯒꯦ꯫" "ꯀꯩ ꯋꯥꯅꯣ ꯏꯃꯥ? ꯍꯪꯉꯣ꯫" "ꯏꯆꯥꯒꯤ ꯈꯪꯅꯖꯕ ꯅꯨꯄꯤꯒ ꯂꯩꯕ꯭ꯔꯣ? ꯂꯩꯔꯁꯨꯅꯦ, ꯏꯃꯥꯗ ꯑꯗꯨꯝ ꯍꯥꯏꯌꯨ, ꯏꯀꯥꯏꯒꯅꯨ꯫ ꯏꯆꯥꯒꯤ ꯈꯪꯅꯕ ꯂꯩꯇ꯭ꯔꯒꯅꯅꯦ, ꯏꯃꯥꯅ ꯏꯈꯨꯠ ꯆꯥꯕꯤ ꯏꯃꯧ ꯑꯃ ꯊꯤꯅꯕ꯫" ꯀꯣꯔꯧ ꯃꯃꯥꯅ ꯑꯗꯨꯝꯅ ꯈꯪꯍꯪ ꯍꯪꯂꯛꯄꯗꯨꯗ ꯏꯀꯥꯏꯔꯝꯃꯤ꯫ "ꯍꯣꯏ ꯏꯃꯥ, ꯂꯩꯌꯦ꯫" "ꯂꯩ ꯍꯥꯏꯕ? ꯑꯗꯨꯗꯤꯅꯦ, ꯊꯨꯅ ꯄꯨꯁꯤꯜꯂꯛꯅꯕ ꯇꯧꯔꯣ꯫" ꯑꯁꯨꯝꯅ ꯋꯥꯔꯤ ꯁꯥꯟꯅꯔꯝꯃꯤ꯫ ꯃꯇꯝ ꯈꯔ ꯍꯧꯈ꯭ꯔꯦ꯫ ꯀꯣꯔꯧꯁꯨ ꯀꯦꯊꯕꯤ ꯀꯧꯕꯤ ꯅꯨꯄꯤ ꯑꯃ ꯆꯦꯜꯂꯛꯂꯝꯃꯤ꯫ ꯀꯨꯟꯗꯥꯔꯩ ꯃꯥꯗꯤ ꯃꯃꯧ ꯐꯪꯂꯦ ꯍꯥꯏꯗꯨꯅ ꯌꯥꯝꯅ ꯍꯔꯥꯎꯖꯔꯝꯃꯤ꯫ ꯑꯁꯨꯝꯅ ꯀꯦꯊꯕꯤꯒ ꯀꯣꯔꯧꯒꯁꯨ ꯂꯨꯍꯣꯡꯂꯝꯃꯤ꯫ ꯂꯨꯍꯣꯡꯕ ꯅꯣꯡꯉꯥꯟꯕꯒꯤ ꯑꯌꯨꯛꯅꯤ꯫ ꯀꯨꯟꯗꯥꯔꯩ ꯃꯥꯅ ꯍꯧꯒꯠꯂꯛꯄꯗ ꯁꯨꯃꯥꯡ ꯃꯥꯡꯒꯣꯟ ꯑꯗꯨ ꯄꯨꯝꯆꯥꯏ ꯍꯦꯛ ꯆꯥꯏꯗꯨꯅ ꯂꯩꯔꯝꯕꯗꯨ ꯎꯕꯗ ꯀꯨꯟꯗꯥꯔꯩ ꯑꯁꯨꯝꯅ ꯍꯥꯏꯖꯩ, "ꯀꯩꯅꯣꯅꯦ, ꯃꯧꯗꯨꯕꯨ ꯍꯧꯖꯤꯛ ꯐꯥꯎꯕ ꯍꯧꯒꯠꯇ꯭ꯔꯤꯕ ꯖꯥꯠꯂꯅꯦ? ꯁꯨꯃꯥꯡ ꯃꯥꯡꯒꯣꯜꯒꯁꯤ ꯄꯨꯝꯆꯥꯏ ꯆꯥꯏꯕ ꯃꯈꯩ ꯂꯩꯔꯝꯂꯤꯕꯁꯤꯕꯣ? ꯑꯩ ꯑꯃꯨꯛꯇ ꯍꯧꯗꯣꯛꯂꯨꯈꯤꯒꯦ꯫ ꯉꯥꯏꯍꯥꯛ ꯂꯩꯔꯕꯗꯤꯅꯦ, ꯄꯣꯠꯄꯥꯡ ꯄꯤꯕ ꯃꯤꯁꯨ ꯂꯥꯛꯅꯔꯅꯤ꯫" ꯀꯨꯟꯗꯥꯔꯩꯗꯨ ꯃꯆꯥꯅꯨꯄꯥꯒꯤ ꯀꯥ ꯑꯗꯨꯗ ꯂꯥꯛꯇꯨꯅ ꯃꯆꯥꯅꯨꯄꯥꯒꯤ ꯀꯥꯒꯤ ꯊꯣꯡ ꯑꯗꯨ ꯊꯤꯜꯂꯤ꯫ "ꯏꯃꯥꯒꯤ ꯀꯣꯔꯧ, ꯅꯣꯏꯕꯨ ꯇꯥꯕ꯭ꯔꯅꯦꯍꯦ? ꯀꯣꯔꯧ!" ꯀꯨꯟꯗꯥꯔꯩ ꯀꯧꯔꯤꯕꯗꯨ ꯀꯦꯊꯕꯤꯅ ꯇꯥꯔꯝꯃꯤ꯫ ꯀꯦꯊꯕꯤ ꯃꯄꯨꯔꯣꯏꯕꯕꯨ ꯍꯧꯗꯣꯛꯇꯨꯅ, "ꯅꯨꯄꯥ, ꯑꯩꯈꯣꯏ ꯅꯃꯥꯅ ꯀꯧꯔꯦ, ꯆꯠꯂꯣ꯫ ꯀꯩ ꯍꯥꯏꯒꯦ ꯍꯪꯉꯨꯆꯣꯕ꯫ ꯑꯩ ꯍꯪꯉꯛꯑꯗꯤꯅꯦ, ꯃꯀꯣꯛ ꯆꯤꯛꯑꯦꯅ ꯇꯨꯝꯍꯧꯔꯤ ꯍꯥꯏꯅ ꯍꯥꯏꯌꯣ꯫" "ꯍꯣꯏ ꯅꯨꯄꯤ, ꯑꯩ ꯍꯥꯏꯒꯦ꯫" ꯀꯣꯔꯧ ꯍꯧꯒꯠꯇꯨꯅ ꯊꯣꯡ ꯑꯗꯨ ꯍꯥꯡꯉꯤ꯫ "ꯏꯃꯥ, ꯀꯩꯗꯧꯔꯒꯦ?" "ꯀꯩꯅꯣ, ꯃꯧꯗꯨꯕꯨ ꯍꯧꯖꯤꯛ ꯐꯥꯎꯕ ꯍꯧꯒꯠꯇ꯭ꯔꯤꯕ꯭ꯔꯣ? ꯃꯇꯝ ꯑꯁꯦ ꯊꯦꯡꯉꯤꯅꯦ꯫" "ꯏꯃꯥ, ꯅꯃꯧ ꯅꯨꯄꯤꯗꯣ ꯃꯀꯣꯛ ꯆꯤꯛꯑꯦ ꯍꯥꯏꯗꯨꯅ ꯇꯨꯝꯍꯧꯔꯤꯌꯦ꯫" "ꯀꯔꯤ? ꯃꯧꯕꯨ ꯀꯣꯛ ꯆꯤꯛꯑꯦ ꯍꯥꯏꯕ? ꯐꯔꯦ, ꯐꯔꯦ, ꯑꯩ ꯂꯣꯏꯁꯤꯜꯂꯒꯦ, ꯄꯣꯊꯥꯖꯔꯁꯅꯨ꯫" ꯑꯁꯤ ꯍꯥꯏꯗꯨꯅ ꯀꯨꯟꯗꯥꯔꯩ ꯑꯗꯨ ꯊꯣꯛꯈꯤ꯫ ꯀꯨꯟꯗꯥꯔꯩ ꯃꯥꯗꯤ ꯃꯃꯧ ꯑꯗꯨ ꯇꯁꯦꯡꯅ ꯃꯀꯣꯛ ꯆꯤꯛꯂꯕꯣꯏ ꯅꯤꯡꯗꯅ ꯊꯕꯛ ꯃꯌꯥꯝ ꯑꯗꯨ ꯀꯨꯟꯗꯥꯔꯩ ꯃꯥꯅ ꯂꯣꯏꯅ ꯇꯧꯔꯝꯃꯤ꯫ ꯀꯨꯟꯗꯥꯔꯩ ꯊꯕꯛ ꯄꯨꯝꯕ ꯂꯣꯏꯔꯗꯨꯅ ꯏꯔꯨ ꯃꯥꯏꯊꯖꯗꯨꯅ ꯃꯩꯔꯥ ꯂꯥꯡꯂꯝꯃꯤ꯫ ꯂꯣꯏꯔꯗꯨꯅ ꯆꯥꯛꯈꯨꯝꯗ ꯆꯪꯗꯨꯅ ꯆꯥꯛ ꯊꯣꯡꯅꯕ ꯑꯃꯨꯛ ꯍꯧꯔꯝꯃꯤ꯫ ꯑꯗꯨ ꯐꯥꯎꯕ ꯀꯦꯊꯕꯤ ꯃꯥꯗꯤ ꯍꯧꯒꯠꯂꯝꯗꯦ꯫ ꯀꯣꯔꯧ ꯑꯗꯨ ꯆꯥꯛꯈꯨꯝꯗ ꯆꯪꯉꯛꯇꯨꯅ, "ꯏꯃꯥ, ꯑꯩꯈꯣꯏꯒꯤ ꯆꯥ ꯂꯣꯟꯕ ꯂꯣꯏꯔꯕꯣ?" "ꯂꯣꯏꯔꯦ, ꯅꯪꯒꯤ ꯍꯩꯔꯛꯑꯣꯔꯣ?" "ꯏꯃꯥ, ꯅꯃꯧ ꯅꯨꯄꯤꯗꯣ ꯆꯥ ꯑꯁꯥꯕ ꯑꯃ ꯊꯛꯂꯗꯤ ꯃꯀꯣꯛ ꯆꯤꯛꯄꯗꯣ ꯐꯗꯧ ꯃꯥꯜꯂꯦ ꯍꯥꯏꯕ꯫" "ꯆꯥ ꯊꯛꯂꯒ ꯀꯣꯛ ꯆꯤꯛꯄ ꯐꯩ ꯍꯥꯏꯕꯗꯤ ꯏꯃꯥꯗꯤ ꯇꯥꯗ꯭ꯔꯤꯅꯦ꯫ ꯏꯃꯥ ꯆꯥ ꯍꯩꯔꯛꯂꯒꯦ꯫" ꯑꯁꯤ ꯍꯥꯏꯗꯨꯅ ꯆꯥ ꯑꯗꯨ ꯍꯩꯔꯝꯃꯤ꯫ ꯀꯣꯔꯧ ꯆꯥ ꯑꯗꯨꯕꯨ ꯄꯨꯗꯨꯅ ꯆꯥꯛꯈꯨꯝ ꯑꯗꯨꯗꯒꯤ ꯊꯣꯛꯈ꯭ꯔꯦ꯫ ꯑꯁꯨꯝꯅ ꯅꯨꯃꯤꯠ ꯈꯔꯅꯤ ꯍꯧꯈ꯭ꯔꯦ꯫ ꯀꯦꯊꯕꯤ ꯑꯗꯨ ꯊꯕꯛ ꯇꯧꯔꯝꯗꯥꯏ ꯇꯧꯔꯝꯗꯥꯏ ꯈꯨꯗꯤꯡ ꯃꯀꯣꯛ ꯆꯤꯛꯏ, ꯃꯁꯥ ꯅꯨꯡꯉꯥꯏꯇꯦ ꯍꯦꯛꯇ ꯇꯧꯔꯝꯃꯤ꯫ ꯀꯨꯟꯗꯥꯔꯩꯁꯨ ꯃꯃꯧꯅ ꯇꯧꯔꯤꯕꯗꯨ ꯊꯕꯛ ꯇꯧꯕ ꯇꯟꯕꯒꯤ ꯇꯧꯁꯤꯟꯅꯔꯤꯕꯅꯤ ꯍꯥꯏꯕ ꯈꯪꯂꯝꯃꯤ꯫ ꯑꯌꯨꯛꯅꯤ꯫ ꯀꯨꯟꯗꯥꯔꯩ ꯏꯁꯧ ꯂꯥꯡ ꯂꯥꯡꯗꯨꯅ ꯂꯝ ꯑꯗꯨꯕꯨ ꯇꯩꯔꯤ꯫ "ꯍꯣ, ꯉꯝꯗ꯭ꯔꯦ꯫ ꯅꯍꯥ ꯃꯣꯏꯅ ꯇꯨꯝ ꯇꯨꯝꯗꯅ ꯂꯩꯔꯒ ꯍꯅꯨꯕꯤ ꯑꯩꯅ ꯃꯁꯤꯗ ꯅꯍꯥ ꯁꯥꯗꯨꯅ ꯏꯃꯨꯡꯒꯤ ꯊꯕꯛ ꯃꯈꯩ ꯇꯧꯗꯨꯅ ꯂꯩꯔꯦ꯫ ꯃꯧꯅꯦꯅ ꯑꯃ ꯂꯩꯔꯤꯕꯁꯤꯁꯨ ꯃꯥꯅ ꯌꯨꯝ ꯑꯁꯤꯗ ꯍꯦꯛ ꯂꯥꯛꯄ ꯅꯨꯃꯤꯠꯇꯒꯤ ꯉꯁꯤ ꯐꯥꯎꯕ ꯃꯥꯡꯒꯣꯜ ꯂꯝꯒꯁꯦ ꯑꯃꯨꯛꯇ ꯐꯥꯎꯕ ꯇꯩꯔꯝꯈꯤꯔꯣꯏ꯫ ꯍꯥꯏꯔꯨꯔꯒꯅ ꯃꯁꯥ ꯅꯨꯡꯉꯥꯏꯇꯦ ꯍꯦꯛꯇ ꯍꯥꯏꯕ꯫ ꯃꯁꯥꯗꯣ ꯅꯨꯡꯉꯥꯏꯇ꯭ꯔꯗꯤ ꯆꯥꯛꯇꯨꯁꯨ ꯆꯥꯔꯨꯔꯅꯨꯗꯅ꯫ ꯑꯗꯨꯁꯨ ꯅꯠꯇꯦ, ꯃꯊꯤꯕꯣꯡꯗꯤ ꯗꯃꯥ ꯗꯃꯥ ꯆꯥꯅꯤ꯫ ꯃꯧꯒꯅꯦ ꯄꯨꯡꯈꯥ ꯍꯦꯛ ꯈꯥꯔꯦ꯫" ꯀꯨꯟꯗꯥꯔꯩ ꯃꯥꯅ ꯃꯄꯥꯟꯗ ꯉꯥꯡꯂꯤꯕꯗꯨ ꯀꯦꯊꯕꯤ ꯃꯥꯅ ꯇꯥꯔꯝꯃꯤ꯫ ꯀꯦꯊꯕꯤ ꯃꯄꯨꯔꯣꯏꯕꯗ ꯑꯣꯟꯁꯤꯟꯗꯨꯅ, "ꯅꯨꯄꯥ, ꯀꯩꯅꯣ ꯅꯈꯣꯏ ꯅꯃꯥꯁꯤꯅ ꯍꯥꯏꯁꯦ?" "ꯏꯃꯥꯅ ꯀꯔꯤ ꯍꯥꯏꯔꯒꯦ ꯅꯨꯄꯤ?" "ꯅꯪꯗꯤꯅꯦ, ꯅꯈꯣꯏ ꯅꯃꯥꯅ ꯍꯥꯏꯔꯤꯕ ꯃꯌꯥꯝ ꯑꯁꯦ ꯇꯥꯔꯝꯂꯣꯏꯌꯦ꯫ ꯑꯩꯕꯨ ꯊꯕꯛ ꯇꯧꯔꯝꯗꯥꯏꯗ ꯈꯛ ꯅꯥꯕ ꯀꯥꯏꯅ ꯍꯥꯏꯔꯤꯁꯦ ꯅꯪꯕꯨ ꯇꯥꯗ꯭ꯔꯥ ꯍꯥꯏꯕꯗꯤ ꯅꯨꯄꯥ?" "ꯇꯥꯗꯦ ꯍꯥꯏꯕꯗꯤ ꯅꯨꯄꯤ ꯅꯪꯕꯣ?" "ꯇꯥꯔꯣꯏꯌꯦ, ꯅꯪꯗꯤ ꯇꯥꯔꯣꯏ꯫" "ꯑꯗꯣ ꯅꯨꯄꯤ, ꯏꯃꯥꯅ ꯍꯥꯏꯁꯨ ꯍꯥꯏꯕꯅꯤ, ꯅꯪꯁꯦ ꯊꯕꯛ ꯇꯧꯔꯝꯗꯥꯏ ꯈꯨꯗꯤꯡ ꯅꯁꯥ ꯉꯝꯗꯕ ꯑꯣꯏꯅ ꯇꯧꯏ꯫ ꯅꯣꯡꯃꯇꯁꯨ ꯌꯥꯍꯧ ꯉꯟꯅ ꯍꯧꯒꯠꯇꯅ ꯏꯃꯨꯡꯒꯤ ꯊꯕꯛ ꯏꯪꯈꯥꯡ ꯇꯧꯗꯦ꯫ ꯅꯨꯡꯇꯤ ꯅꯨꯃꯤꯠ ꯈꯨꯗꯤꯡꯒꯤ ꯅꯁꯥ ꯉꯝꯗꯦꯇ ꯍꯥꯏ꯫" ꯀꯦꯊꯕꯤ ꯃꯃꯤꯠꯇꯨ ꯄꯩꯔꯞ ꯃꯄꯨꯔꯣꯏꯕꯗ ꯌꯦꯡꯗꯨꯅ, "ꯑꯩꯅ ꯅꯥꯔꯤꯁꯦ ꯊꯕꯛ ꯇꯟꯕꯒꯤ ꯅꯥꯁꯤꯟꯅꯔꯤꯅꯤ ꯁꯤꯅꯤꯅꯦ ꯅꯨꯄꯥ ꯅꯪꯅ ꯍꯥꯏꯁꯦ?" "ꯑꯗꯨꯗꯤ ꯍꯥꯏꯗꯦꯗ ꯅꯨꯄꯤ, ꯅꯣꯡꯃꯇ ꯅꯁꯥ ꯅꯨꯡꯉꯥꯏ ꯍꯥꯏꯗꯕꯗꯨꯗ ꯍꯥꯏꯕꯅꯤ꯫" "ꯍꯣ, ꯈꯪꯉꯦ꯫ ꯑꯩ ꯂꯣꯏꯅ ꯈꯪꯉꯦ ꯌꯥꯔꯦ꯫ ꯏꯁꯥ ꯅꯨꯡꯉꯥꯏꯇꯦ ꯍꯥꯏꯕꯕꯨ ꯅꯨꯡꯉꯥꯏꯇꯦ ꯍꯥꯏꯕꯅꯤ꯫ ꯃꯧ ꯑꯣꯏꯔꯗꯤ ꯅꯥꯕ ꯌꯥꯗꯕ꯭ꯔꯣ? ꯑꯩꯁꯨꯅꯦ, ꯑꯩꯅ ꯑꯉꯝꯕ ꯊꯕꯛ ꯇꯧꯔꯤꯗꯅ꯫ ꯑꯩꯕꯨ ꯊꯕꯛ ꯁꯨꯡꯌꯥꯎ ꯌꯥꯎꯗꯕꯒꯤ ꯃꯑꯣꯡꯗ ꯉꯥꯡꯕꯗꯤ ꯑꯩ ꯅꯨꯡꯉꯥꯏꯇꯦ ꯍꯥꯏꯔꯤꯕꯁꯤꯅꯤ ꯅꯨꯄꯥ꯫ "ꯅꯨꯄꯤ, ꯑꯩ ꯅꯪꯉꯣꯟꯗ ꯅꯥꯕ ꯌꯥꯗꯦ ꯍꯥꯏꯗꯦꯀꯣ, ꯅꯪ ꯁꯤꯅ ꯃꯔꯩꯗ ꯇꯧꯔꯒ ꯂꯩ꯫" ꯑꯁꯨꯝꯅ ꯃꯇꯩ ꯃꯅꯥꯎ ꯑꯗꯨ ꯋꯥꯔꯤ ꯁꯥꯔꯝꯃꯤ꯫ ꯀꯨꯟꯗꯥꯔꯩ ꯃꯥꯅ ꯊꯕꯛ ꯂꯣꯏꯔꯛꯄꯗ ꯀꯦꯊꯕꯤꯗꯨ ꯍꯧꯒꯠꯂꯛꯏ꯫ ꯀꯨꯟꯗꯥꯔꯩ ꯃꯃꯧꯕꯨ ꯎꯕꯗ ꯃꯆꯤꯟꯗ ꯇꯞꯅ ꯁꯣꯜꯂꯤ꯫ "ꯊꯕꯛ ꯂꯣꯏꯔꯀꯥꯟꯗ ꯍꯧꯒꯠꯂꯛꯏꯕꯁꯤ ꯌꯦꯡꯉꯨꯅꯦ, ꯅꯨꯡꯁꯤꯗꯕꯅ ꯈꯥꯔꯦꯍꯦ ꯑꯑꯣꯏꯕ꯫" ꯀꯦꯊꯕꯤ ꯅꯣꯛꯁꯤꯟꯅꯗꯨꯅ, "ꯏꯃꯥ, ꯊꯕꯛ ꯂꯣꯏꯅ ꯂꯣꯏꯔꯝꯃꯦꯗꯅ, ꯑꯩꯁꯨ ꯉꯁꯥꯏꯅ ꯍꯧꯒꯠꯂꯗꯧꯅꯤ꯫ ꯀꯣꯛꯁꯦ ꯆꯤꯛꯇꯅ ꯉꯥꯏꯍꯥꯛ ꯑꯃꯨꯛ ꯇꯨꯝꯁꯤꯜꯂꯨꯔꯕ꯫" ꯀꯨꯟꯗꯥꯔꯩ ꯃꯇꯣꯝꯇ ꯑꯁꯨꯝꯅ ꯍꯥꯏꯖꯩ, "ꯆꯤꯛꯅꯤ, ꯌꯥꯝ ꯆꯤꯛꯅꯤ, ꯀꯣꯛ ꯌꯥꯝ ꯆꯤꯛꯅꯤꯕ꯫ ꯀꯣꯛ ꯌꯥꯝ ꯆꯤꯛꯄ꯭ꯔꯥ ꯍꯥꯏꯕꯕꯨꯅꯦ, ꯅꯨꯡꯊꯪ ꯑꯃ ꯄꯥꯏꯔꯒ ꯃꯀꯣꯛ ꯑꯁꯤꯗ ꯊꯣꯝꯂꯗꯤ ꯃꯀꯣꯛ ꯆꯤꯛꯄꯒ ꯂꯣꯏꯅ ꯐꯅꯤ ꯈꯪꯗ꯭ꯔꯤꯌꯦ꯫" ꯀꯦꯊꯕꯤ ꯃꯥꯗꯤ ꯃꯅꯦꯝꯅ ꯍꯥꯏꯈꯤꯕꯗꯨ ꯇꯥꯍꯧꯔꯝꯗꯦ, ꯑꯗꯨꯅ ꯍꯥꯏꯔꯛꯏ, "ꯀꯩ ꯍꯥꯏꯕꯅꯣ ꯏꯃꯥ?" "ꯀꯩꯁꯨ ꯍꯥꯏꯗꯦ꯫ ꯍꯧꯒꯠꯂꯕꯗꯤꯅꯦ, ꯏꯔꯨ ꯃꯥꯏꯊꯖꯗꯅ ꯆꯥꯛꯈꯨꯝ ꯆꯪꯅꯕ ꯇꯧꯔꯣ꯫ ꯅꯪꯅ ꯆꯥꯛ ꯊꯣꯡꯂꯤꯉꯩꯅꯦ, ꯏꯪꯈꯣꯜ ꯅꯥꯄꯤꯁꯤꯡ ꯑꯁꯦ ꯑꯃꯨꯛꯇ ꯐꯣꯏꯗꯣꯛꯀꯦ ꯏꯃꯥ꯫" "ꯏꯃꯥ, ꯉꯁꯤꯗꯤ ꯑꯩꯗꯣ ꯅꯆꯥꯅꯨꯄꯥꯒ ꯏꯄꯥꯝꯗ ꯆꯠꯂꯨꯒꯦ ꯇꯧꯕꯅꯤ꯫ ꯆꯥꯛꯇꯣ ꯏꯃꯥꯅ ꯑꯗꯨꯝ ꯊꯣꯡꯉꯣ꯫ ꯑꯩꯈꯣꯏꯒꯤ ꯆꯥꯛ ꯁꯔꯨꯛꯇꯤ ꯍꯥꯞꯄꯤꯔꯨꯔꯅꯨ꯫ ꯅꯆꯥꯅꯨꯄꯥꯒ ꯑꯩꯒꯗꯤ ꯏꯄꯥꯝꯗ ꯑꯣꯏꯅ ꯆꯥꯔꯨꯔꯒꯦ꯫" "ꯍꯣꯏ, ꯍꯣꯏ, ꯏꯃꯥ ꯊꯣꯡꯂꯒꯦ꯫" ꯀꯨꯟꯗꯥꯔꯩ ꯃꯆꯤꯟꯗꯕꯨ ꯍꯣꯏ ꯍꯥꯏꯅ ꯍꯥꯏꯖꯕꯒꯤ ꯋꯥꯅꯤ, ꯁꯥꯎꯅꯤꯡꯕꯅꯗꯤ ꯂꯣꯏꯔꯕꯅꯤ꯫ ꯑꯁꯨꯝꯅ ꯀꯦꯊꯕꯤꯒ ꯀꯣꯔꯧꯒꯁꯨ ꯀꯦꯊꯕꯤꯒꯤ ꯃꯄꯥꯝꯗ ꯆꯠꯈꯤꯔꯝꯃꯤ꯫ ꯀꯨꯟꯗꯥꯔꯩꯁꯨ ꯆꯥꯛꯈꯨꯝ ꯑꯗꯨꯗ ꯏꯁꯧ ꯏꯔꯥꯡ ꯇꯧꯗꯨꯅ ꯆꯥꯛ ꯊꯣꯡꯂꯤ꯫ ꯇꯣꯝꯆꯧꯁꯨ ꯆꯥꯛꯈꯨꯝꯗ ꯆꯪꯂꯛꯏ꯫ "ꯃꯃꯥ, ꯅꯪꯒꯤ ꯏꯁꯧꯁꯤꯗꯤ ꯆꯥꯛ ꯊꯣꯡꯕ ꯐꯥꯎ ꯍꯦꯛ ꯂꯥꯡꯉꯤꯗ꯫ ꯅꯨꯄꯤꯅ ꯏꯁꯧ ꯌꯥꯝꯅ ꯂꯥꯡꯕꯁꯦ ꯏꯃꯨꯡꯗꯣ ꯅꯨꯡꯉꯥꯏꯕ ꯉꯝꯗꯦ ꯍꯥꯏꯅꯕꯅꯤ꯫" ꯀꯨꯟꯗꯥꯔꯩ ꯁꯥꯎꯅ, "ꯍꯣ, ꯉꯝꯗ꯭ꯔꯦ꯫ ꯏꯃꯨꯡꯒꯤ ꯊꯕꯛ ꯈꯨꯗꯤꯡꯃꯛ ꯑꯩꯇꯅ ꯂꯣꯏꯅ ꯇꯧꯔꯒ ꯂꯩꯔꯦ꯫ ꯃꯧꯅꯦꯅ ꯑꯃ ꯂꯩꯔꯤꯕꯁꯤꯅ ꯇꯟꯕꯗ ꯃꯄꯪ ꯀꯥꯔꯦ꯫ ꯃꯧꯒꯅꯦ ꯄꯨꯡꯈꯤ ꯍꯦꯛ ꯈꯤꯔꯦ꯫" "ꯃꯃꯥ, ꯍꯥꯏꯁꯨ ꯍꯥꯏꯕꯅꯤ, ꯃꯧ ꯑꯁꯤ ꯅꯣꯡꯃꯇ ꯌꯥꯍꯧ ꯉꯟꯅ ꯍꯧꯒꯠꯄ ꯎꯗꯦ꯫ ꯅꯪꯅ ꯅꯆꯥꯅꯨꯄꯥꯗ ꯑꯃꯨꯛꯇ ꯍꯥꯏꯌꯨ, ꯅꯠꯇ꯭ꯔꯕꯗꯤ ꯌꯥꯔꯔꯣꯏ꯫" "ꯍꯣ, ꯅꯆꯥꯅꯨꯄꯥꯗ ꯍꯥꯏꯔꯕꯁꯨꯅꯦ ꯀꯥꯟꯅꯔꯔꯣꯏ꯫ ꯅꯆꯥꯅꯨꯄꯥ ꯑꯁꯤꯁꯨꯅꯦ ꯇꯪꯈꯥꯏ ꯁꯤꯔꯕꯅꯤ, ꯁꯤꯔꯕ꯫" "ꯅꯆꯥꯅꯨꯄꯥ ꯇꯥꯅꯤꯅꯦ ꯃꯃꯥ, ꯅꯪꯅ ꯍꯥꯏꯔꯤꯕꯗꯨꯕꯣ?" "ꯅꯆꯥꯅꯨꯄꯥꯗꯣ ꯅꯃꯧ ꯅꯨꯄꯤ ꯁꯛꯍꯦꯟꯕꯤ ꯑꯗꯨꯅ ꯄꯨꯔꯒ ꯃꯄꯥꯝꯗ ꯆꯠꯈꯤꯕꯅꯤ꯫" "ꯀꯩꯗꯧꯕ ꯆꯠꯂꯤꯕ?" "ꯍꯣ, ꯑꯗꯨꯕꯨ ꯑꯩꯅ ꯈꯪꯕ꯭ꯔꯣ? ꯃꯣꯏ ꯃꯄꯥꯅ ꯌꯥꯝꯅ ꯈꯪꯅꯤꯡꯂꯒꯅꯦ, ꯍꯣꯔꯦꯟ ꯅꯆꯥꯒ ꯅꯃꯧꯒ ꯍꯜꯂꯛꯂꯒ ꯍꯦꯛ ꯍꯪꯉꯨ꯫" ꯑꯁꯨꯝꯅ ꯀꯨꯟꯗꯥꯔꯩꯅ ꯆꯥꯛꯇꯨ ꯊꯣꯡꯗꯨꯅ ꯃꯇꯩ ꯃꯅꯥꯎ ꯆꯥꯛꯇꯨ ꯆꯥꯔꯝꯃꯤ꯫ ꯀꯨꯟꯗꯥꯔꯩ ꯃꯥꯁꯨ ꯏꯃꯨꯡꯒꯤ ꯊꯕꯛ ꯄꯨꯝꯕꯗꯨ ꯂꯣꯏꯔꯕꯗ ꯁꯈꯤ ꯍꯣꯏꯗ ꯂꯥꯛꯂꯝꯃꯤ꯫ ꯁꯈꯤ ꯀꯨꯟꯗꯥꯔꯩꯕꯨ ꯎꯕꯗ, "ꯀꯨꯟꯗꯥꯔꯩ, ꯅꯪ ꯂꯥꯛꯏꯕ꯭ꯔꯣ? ꯏꯅꯥꯎꯗꯤ ꯎꯗꯕ ꯀꯨꯏꯔꯦꯗ꯫ ꯅꯃꯧ ꯐꯪꯈꯤꯕꯗꯒꯤ ꯌꯥꯝꯅ ꯅꯨꯡꯉꯥꯏꯈ꯭ꯔ ꯃꯥꯜꯂꯦ꯫ ꯑꯩꯈꯣꯏꯔꯣꯝꯗꯒ ꯀꯣꯏꯔꯛꯈꯤꯗ꯭ꯔꯦꯗ꯫" "ꯅꯨꯡꯉꯥꯏꯔꯦ, ꯅꯨꯡꯉꯥꯏꯔꯦ ꯏꯆꯦ꯫ ꯅꯅꯥꯎꯅꯦ, ꯅꯃꯧ ꯁꯨꯅꯤꯡꯗꯕꯤ ꯀꯇꯟ ꯑꯃ ꯏꯃꯧ ꯑꯣꯏꯅ ꯐꯪꯂꯨꯗꯅ ꯅꯨꯡꯉꯥꯏꯕꯅ ꯃꯇꯣꯟ ꯊꯣꯛꯑꯦ꯫" "ꯀꯔꯤꯅꯣꯅꯦ ꯍꯥꯏꯔꯤꯁꯤꯕꯣ? ꯀꯨꯟꯗꯥꯔꯩ, ꯅꯪꯒꯤ ꯅꯃꯧ ꯅꯨꯄꯤ ꯑꯗꯨꯕꯨ ꯌꯥꯝ ꯇꯟꯕ꯭ꯔꯣ ꯍꯥꯏꯁꯤꯕꯣ?" "ꯏꯆꯦ ꯁꯈꯤ, ꯅꯪꯕꯨ ꯈꯖꯤꯛ ꯈꯔꯥꯛ ꯇꯟꯕ ꯅꯠꯇꯦ, ꯈꯨꯇꯟ ꯑꯃꯅꯤ꯫ ꯌꯥꯍꯧꯁꯤꯅꯅꯦ, ꯅꯨꯃꯤꯠ ꯌꯨꯡꯂꯕ ꯀꯥꯟ, ꯑꯩꯅ ꯆꯥꯛ ꯏꯁꯤꯡꯒ ꯂꯣꯏꯔꯛꯄꯒꯤ ꯃꯇꯝꯗꯨꯗ ꯍꯧꯒꯠꯂꯛꯇꯣꯏꯅꯤ꯫ ꯑꯗꯨꯒꯅꯦ, ꯆꯥꯛ ꯇꯣꯛꯂꯒꯅꯦ, ꯑꯃꯨꯛ ꯇꯨꯝꯕ ꯆꯪꯈꯤꯗꯣꯏꯕ꯫ ꯊꯕꯛ ꯇꯧ ꯍꯥꯏꯔꯨꯔꯒꯅꯅꯦ, ꯃꯁꯥ ꯅꯨꯡꯉꯥꯏꯇꯦ ꯍꯥꯏꯔꯛꯀꯗꯧꯔꯤꯕ꯫" "ꯍꯩꯃꯥ, ꯍꯩꯃꯥ, ꯅꯣꯏꯒꯤ ꯃꯧꯗꯨꯗꯤ ꯃꯇꯥ ꯑꯃꯒꯤ ꯃꯧꯅꯤꯅꯦ꯫ ꯃꯧ ꯑꯅꯧꯕꯤ ꯃꯥꯅ ꯅꯨꯃꯤꯠ ꯌꯨꯡꯂꯒ ꯍꯧꯔꯤꯕ꯫ ꯑꯩꯒꯤ ꯏꯃꯧꯒ ꯑꯣꯏꯔꯝꯃꯗꯤꯅꯦ, ꯃꯁꯝꯗꯣ ꯈꯨꯗꯥꯡ ꯌꯦꯠꯂꯒ ꯍꯥꯏꯒꯗꯕꯅꯤ꯫ ꯑꯗꯣ ꯀꯨꯟꯗꯥꯔꯩ, ꯅꯆꯥꯅꯨꯄꯥꯗꯤ ꯀꯩꯁꯨ ꯍꯥꯏꯗ꯭ꯔꯣ?" "ꯍꯥꯏꯗꯦꯗ ꯏꯆꯦ, ꯏꯆꯥꯗꯨꯁꯨꯅꯦ ꯑꯗꯥ ꯃꯣꯔꯥ ꯑꯣꯏꯗꯨꯅ ꯂꯩꯔꯦ꯫ ꯃꯥꯒꯤ ꯅꯨꯄꯤꯗ ꯋꯥ ꯑꯃꯇ ꯉꯥꯡꯕ ꯉꯝꯕꯖꯥꯠ ꯅꯠꯇꯦ꯫ ꯄꯣꯠꯁꯦꯝ ꯖꯥꯗꯨꯒ ꯇꯧꯁꯤꯟꯈ꯭ꯔꯕ꯭ꯔꯥ ꯈꯪꯗꯦ꯫" "ꯀꯨꯟꯗꯥꯔꯩ, ꯑꯃꯥꯏꯕ ꯑꯃꯥꯏꯕꯤ ꯇꯥꯟꯅꯗꯨꯅ ꯌꯦꯡꯊꯣꯛꯑꯣ, ꯄꯣꯠꯁꯦꯝ ꯇꯧꯔꯝꯕꯁꯨ ꯌꯥꯏ꯫" ꯁꯈꯤꯒ ꯀꯨꯟꯗꯥꯔꯩꯒꯁꯨ ꯋꯥꯔꯤ ꯁꯥꯟꯅꯔꯝꯃꯤ꯫ ꯅꯨꯃꯤꯠ ꯄꯨꯡꯇꯥ ꯇꯥꯔꯕꯗꯨ ꯐꯥꯎꯕ ꯀꯦꯊꯕꯤꯒ ꯀꯣꯔꯧꯒꯗꯤ ꯅꯨꯄꯤ ꯃꯌꯨꯝꯗꯒꯤ ꯍꯜꯂꯛꯂꯝꯗꯦ꯫ ꯀꯨꯟꯗꯥꯔꯩ ꯃꯆꯤꯟꯗ ꯁꯥꯎꯅ ꯍꯥꯏꯖꯩ, "ꯍꯧꯖꯤꯛ ꯐꯥꯎꯕ ꯍꯜꯂꯛꯇꯦꯕ꯫ ꯉꯁꯤꯗꯤ ꯍꯟꯗ ꯍꯜꯂꯛꯈꯤꯁꯅꯨ, ꯋꯥ ꯆꯞ ꯆꯥꯕꯤ ꯑꯃ ꯉꯥꯡꯅꯒꯦ꯫" ꯀꯨꯟꯗꯥꯔꯩ ꯑꯗꯨꯝꯅ ꯁꯥꯎꯗꯨꯅ ꯂꯩꯔꯤꯉꯩ ꯇꯥꯟꯖꯥ ꯑꯗꯨꯗ ꯀꯦꯊꯕꯤꯒ ꯀꯣꯔꯧꯒꯁꯨ ꯍꯜꯂꯛꯂꯝꯃꯤ꯫ ꯀꯨꯟꯗꯥꯔꯩ ꯈꯔ ꯁꯥꯎꯅ, "ꯅꯣꯏꯕꯨ ꯆꯠꯂꯕꯗꯤ ꯈꯔ ꯈꯔ ꯉꯟꯅ ꯍꯜꯂꯛꯄ ꯌꯥꯗ꯭ꯔꯣ? ꯌꯨꯝ ꯑꯁꯦ ꯑꯍꯜ ꯂꯃꯟ ꯄꯥꯟꯗꯕꯒꯤ ꯃꯑꯣꯡꯗ ꯅꯣꯏꯅ ꯇꯧꯅꯤꯡꯕ ꯀꯨꯁꯤ ꯇꯧꯔꯦꯅꯦ꯫" ꯀꯦꯊꯕꯤꯅ, "ꯀꯩꯅꯣꯗ ꯏꯃꯥ, ꯋꯥꯗꯨ ꯐꯖꯅ ꯍꯥꯏꯕꯤꯌꯨ꯫ ꯑꯩꯈꯣꯏꯁꯨ ꯉꯟꯅ ꯍꯜꯂꯛꯀꯦ ꯇꯧꯕꯅꯤ꯫ ꯑꯗꯨꯗ ꯌꯨꯝꯒꯤ ꯏꯃꯥꯅ ꯆꯥꯛ ꯆꯥꯔꯒ ꯍꯜꯂꯣ ꯍꯥꯏꯅ ꯍꯥꯏꯕꯗꯨꯗ ꯆꯥꯛ ꯆꯥꯔꯒ ꯍꯜꯂꯛꯄꯅꯤ꯫ ꯑꯩꯈꯣꯏꯕꯨ ꯀꯨꯁꯤꯔꯥꯁꯤ ꯄꯪꯇꯧꯗ ꯇꯧꯕꯒꯤ ꯃꯑꯣꯡꯗ ꯉꯥꯡꯕꯤ ꯁꯛꯄꯤꯒꯅꯨ꯫" ꯀꯨꯟꯗꯥꯔꯩ ꯑꯁꯥꯎꯕ ꯍꯦꯟꯃꯟꯕꯅ ꯍꯥꯏꯔꯛꯏ, "ꯍꯥꯏ, ꯅꯪꯗꯧꯅ ꯇꯧꯕ ꯃꯧ ꯀꯅꯥ ꯌꯥꯎꯏ? ꯃꯧ ꯑꯃ ꯑꯣꯏꯔꯒ ꯃꯧ ꯑꯃꯒꯤ ꯂꯤꯆꯠꯁꯨ ꯆꯠꯇꯕ꯫ ꯌꯨꯝꯒꯤ ꯃꯧ ꯑꯃꯅ ꯅꯨꯃꯤꯠ ꯌꯨꯡꯂꯀꯥꯟꯗ ꯍꯧꯒꯠꯄꯁꯤꯕꯨ ꯀꯅꯥꯅ ꯍꯧꯅꯒꯦ?" ꯀꯦꯊꯕꯤꯅ, "ꯏꯃꯥꯗꯤ ꯑꯩꯅ ꯊꯦꯡꯅ ꯊꯦꯡꯅ ꯍꯧꯒꯠꯄꯁꯦ ꯌꯥꯝꯅ ꯅꯨꯡꯉꯥꯏꯔꯝꯗ꯭ꯔꯤꯕ ꯋꯥ ꯑꯣꯏꯔꯦ꯫ ꯍꯣ, ꯑꯩꯅ ꯍꯧꯒꯠꯅꯤꯡꯕ ꯃꯇꯝꯗ ꯍꯧꯒꯠꯀꯅꯤ꯫ ꯑꯩꯒꯤ ꯀꯨꯁꯤꯅꯦ ꯀꯨꯁꯤ꯫ ꯏꯃꯥꯅ ꯄꯥꯟꯅꯕꯤꯌꯨ ꯍꯥꯏꯗꯦ꯫" "ꯀꯌꯥꯗ ꯃꯆꯤꯟ ꯀꯜꯂꯤꯕ ꯃꯧꯅꯣ? ꯏꯅꯦꯝ ꯑꯁꯤꯅ ꯉꯥꯡꯂꯤꯕꯁꯦ ꯀꯔꯤꯅꯣ ꯍꯥꯏꯕꯁꯤꯗꯤ ꯃꯀꯣꯛ ꯑꯁꯤꯗ ꯂꯧꯁꯤꯟꯕ ꯉꯝꯗꯦ꯫ ꯌꯥꯔꯣꯏꯌꯦ, ꯑꯗꯨꯕꯨꯗꯤ ꯅꯃꯥꯗꯨꯁꯨ ꯃꯆꯤꯟ ꯊꯤꯕꯗ ꯈꯨꯜ ꯂꯩꯀꯥꯏ ꯑꯗꯨꯗ ꯍꯥꯏꯅꯔꯤꯕꯅꯤ꯫ ꯅꯃꯥꯗꯨꯅ ꯄꯣꯛꯄ ꯃꯆꯥꯗꯨꯅꯕꯨ ꯀꯌꯥꯝ ꯐꯅꯤ ꯍꯥꯏꯒꯦ?" ꯀꯦꯊꯕꯤ ꯁꯥꯎꯅ, "ꯀꯩꯅꯣ ꯏꯃꯥ? ꯋꯥꯒꯤ ꯋꯥ ꯆꯨꯝꯅ ꯆꯨꯝꯅ ꯉꯥꯡꯕꯤꯌꯨ꯫ ꯑꯩꯒꯤ ꯏꯃꯥꯒꯗꯤ ꯄꯜꯂꯒ ꯉꯥꯡꯕꯤꯔꯛꯀꯅꯨ꯫" "ꯉꯥꯡꯂꯦ, ꯅꯪ ꯀꯩꯗꯧꯒꯦ ꯍꯥꯏꯕꯅꯣ? ꯑꯩꯕꯨ ꯐꯨꯒꯦ ꯍꯥꯏꯔꯤꯕ꯭ꯔꯣ ꯅꯪ?" ꯀꯦꯊꯕꯤ ꯁꯥꯎꯅ ꯃꯩꯈ꯭ꯌꯥꯠꯇꯨ ꯆꯤꯛꯇꯨꯅ, "ꯑꯁꯨꯛ ꯎꯁꯤꯠꯇꯕ! ꯑꯩꯁꯦ ꯃꯤꯅ ꯎꯁꯤꯠꯇꯕ ꯌꯥꯕ ꯀꯦꯊꯕꯤ ꯅꯠꯇꯦ ꯍꯥꯏꯕ ꯈꯪꯍꯟꯕ ꯇꯥꯔꯦꯗꯅ!" ꯑꯁꯤ ꯍꯥꯏꯗꯨꯅ ꯃꯅꯦꯝꯒꯤ ꯃꯅꯥꯛꯇ ꯆꯪꯁꯤꯟꯗꯨꯅ ꯃꯅꯦꯝꯒꯤ ꯃꯁꯝ ꯑꯗꯨꯕꯨ ꯐꯣꯏ꯫ "ꯍꯦ ꯍꯦ, ꯊꯨꯠ ꯂꯥꯎꯕꯤ ꯃꯧꯅꯥꯎ ꯅꯪꯅ ꯑꯩꯒꯤ ꯁꯝꯒꯁꯨ ꯐꯣꯏꯕ ꯁꯥꯔꯗꯅ, ꯈꯪꯅꯤꯗꯅ ꯑꯗꯨꯗꯤ ꯅꯪ!" ꯑꯁꯤ ꯍꯥꯏꯗꯨꯅ ꯀꯨꯟꯗꯥꯔꯩꯁꯨ ꯃꯃꯧ ꯅꯨꯄꯤ ꯑꯗꯨꯒꯤ ꯃꯁꯝ ꯑꯗꯨ ꯐꯣꯏꯔꯝꯃꯤ꯫ ꯀꯣꯔꯧ ꯃꯃꯥꯒ ꯃꯥꯒꯤ ꯅꯨꯄꯤꯒꯅ ꯃꯁꯝ ꯐꯣꯏꯅꯔꯤꯕꯗꯨ ꯎꯕꯗ, "ꯅꯨꯄꯤ, ꯅꯪꯕꯨ ꯊꯥꯗꯣꯛꯑꯝꯃꯤ꯫ ꯏꯃꯥ, ꯅꯪꯁꯨ ꯊꯥꯗꯣꯛꯑꯣ ꯌꯥꯔꯦꯁꯦ꯫ ꯅꯃꯧꯁꯤꯒ ꯆꯞ ꯍꯦꯛ ꯃꯥꯟꯅꯩ꯫" ꯀꯣꯔꯧꯁꯨ ꯃꯃꯥꯒ ꯃꯥꯒꯤ ꯅꯨꯄꯤꯒꯅ ꯃꯁꯝ ꯐꯣꯏꯅꯔꯤꯕꯗꯨ ꯈꯥꯝꯗꯣꯛꯅꯕ ꯇꯧꯔꯝꯃꯤ꯫ ꯑꯗꯨꯕꯨ ꯊꯥꯗꯣꯛꯅꯔꯝꯗꯦ꯫ ꯇꯣꯝꯆꯧ ꯃꯥꯁꯨ ꯂꯩꯕꯨꯡ ꯐꯝꯂꯨꯔꯒ ꯃꯌꯨꯝꯗ ꯍꯜꯂꯛꯂꯝꯃꯤ꯫ ꯂꯝꯌꯥꯏ ꯑꯗꯨꯗ ꯃꯅꯤ ꯃꯃꯧ ꯃꯁꯝ ꯐꯣꯏꯅꯗꯨꯅ ꯂꯩꯔꯝꯕꯗꯨ ꯎꯕꯗ, "ꯀꯔꯤꯅꯣ ꯇꯧꯔꯤꯕꯁꯤꯗꯤ? ꯏꯄꯥꯒꯤ ꯀꯣꯔꯧ, ꯅꯃꯥꯒ ꯅꯪꯒꯤ ꯅꯨꯄꯤꯒ ꯈꯠꯅꯔꯤꯕꯁꯦ ꯈꯥꯝꯗꯣꯛꯀꯦꯗꯤ ꯍꯥꯏꯗꯗꯅ ꯅꯪꯅ ꯂꯦꯞꯇꯨꯅ ꯌꯦꯡꯂꯤꯕꯗꯨꯕꯨ ꯀꯔꯤꯒꯤꯅꯣ?" "ꯄꯥꯕ, ꯑꯩꯁꯨ ꯈꯥꯝꯗꯣꯛꯅꯕ ꯇꯧꯔꯝꯕꯅꯤ꯫ ꯌꯥꯗꯦ, ꯐꯣꯏꯅꯖꯔꯁꯅꯨꯅ ꯐꯣꯏꯅꯍꯜꯂꯕ꯫" ꯇꯣꯝꯆꯧꯅꯁꯨ ꯈꯥꯝꯗꯣꯛꯂꯝꯃꯤ, ꯈꯥꯝꯗꯣꯛꯄ ꯌꯥꯗꯕ ꯑꯗꯨꯗ, "ꯍꯩ, ꯀꯣꯔꯧ, ꯆꯠꯂꯨ꯫ ꯏꯄꯥꯒꯤ ꯂꯨꯈꯨꯝꯗ ꯂꯤꯆꯩ ꯂꯩꯍꯧꯕꯅꯤ, ꯃꯗꯨ ꯂꯧꯔꯨꯆꯣ꯫" "ꯀꯩꯒꯤꯅꯣ ꯄꯥꯕ? ꯏꯃꯥꯒ ꯅꯃꯧ ꯅꯨꯄꯤꯒꯁꯦ ꯐꯨꯗꯣꯏꯔꯥ ꯄꯥꯕ?" "ꯍꯪꯗꯅ ꯂꯩꯔꯅꯨꯅꯦ, ꯁꯠ ꯁꯠ ꯆꯠꯂꯨꯅꯦ ꯅꯪꯕꯣ꯫" "ꯍꯣꯏ ꯄꯥꯕ꯫" ꯀꯣꯔꯧ ꯑꯗꯨ ꯃꯄꯥꯒꯤ ꯂꯨꯈꯨꯝꯗꯒꯤ ꯂꯤꯆꯩ ꯂꯧꯊꯣꯛꯂꯨꯗꯨꯅ ꯃꯄꯥꯗ ꯂꯤꯆꯩ ꯑꯗꯨ ꯄꯤꯔꯝꯃꯤ꯫ ꯇꯣꯝꯆꯧ ꯃꯥꯒꯤ ꯅꯨꯄꯤꯒ ꯃꯃꯧ ꯅꯨꯄꯤꯒꯗ ꯌꯦꯡꯗꯨꯅ ꯑꯁꯨꯝꯅ ꯍꯥꯏ, "ꯅꯣꯏ ꯊꯥꯗꯣꯛꯅꯗ꯭ꯔꯕ ꯅꯠꯇ꯭ꯔꯣ? ꯑꯗꯨ ꯑꯣꯏꯔꯗꯤ꯫" ꯑꯁꯤ ꯍꯥꯏꯗꯨꯅ ꯂꯤꯆꯩ ꯑꯗꯨꯅ ꯀꯟꯒꯦ ꯍꯥꯏꯗꯨꯅ ꯇꯧꯔꯝꯃꯤ꯫ ꯂꯤꯆꯩ ꯑꯗꯨꯅ ꯀꯟꯒꯦ ꯇꯧꯔꯛꯄ ꯑꯗꯨꯗ ꯁꯝ ꯐꯣꯏꯅꯔꯝꯕ ꯑꯅꯤꯗꯨ ꯊꯥꯗꯣꯛꯅꯔꯝꯃꯤ꯫ ꯃꯗꯨ ꯎꯕꯗ ꯇꯣꯝꯆꯧꯅ ꯍꯥꯏ, "ꯅꯣꯏ ꯑꯩꯒꯤ ꯂꯤꯆꯩꯁꯦ ꯀꯤꯗꯤ ꯀꯤꯕꯖꯥꯠꯅꯤꯅꯦ꯫" ꯀꯦꯊꯕꯤ ꯃꯀꯨꯗ ꯌꯦꯡꯗꯨꯅ, "ꯄꯥꯕ, ꯏꯃꯥꯁꯦ ꯈꯔ ꯋꯥꯔꯛꯄꯤꯌꯨ꯫" "ꯋꯥꯔꯛꯀꯗꯕꯗꯤ ꯑꯩ ꯅꯠꯇꯦ, ꯃꯧ ꯁꯨꯅꯤꯡꯗꯕꯤ ꯅꯪꯅꯤꯅꯦ ꯅꯪ꯫" "ꯍꯣ, ꯁꯨꯅꯤꯡꯂꯦ ꯁꯨꯅꯤ, ꯁꯨꯅꯤꯡꯗ꯭ꯔꯦ ꯇꯣꯛꯀꯅꯤ꯫ ꯑꯩꯒꯤ ꯀꯨꯁꯤ꯫ ꯑꯩꯅ ꯃꯐꯝ ꯑꯁꯤꯗ ꯂꯥꯛꯂꯤꯕꯁꯦ ꯃꯤꯅꯥꯏ ꯑꯣꯏꯒꯦ ꯍꯥꯏꯗꯨꯅ ꯂꯥꯛꯄ ꯅꯠꯇꯦ, ꯃꯄꯨ ꯑꯣꯏꯒꯦ ꯍꯥꯏꯗꯨꯅ ꯂꯥꯛꯂꯤꯕ, ꯈꯪꯂꯕ꯭ꯔꯥ ꯍꯅꯨꯕꯤ?" "ꯍꯥꯍꯥꯌꯣ, ꯅꯪꯁꯦ ꯃꯄꯨ ꯑꯣꯏꯒꯦ ꯍꯥꯏꯗꯨꯅ ꯂꯥꯛꯂꯤꯕ? ꯍꯩ, ꯃꯧ ꯍꯥꯏꯕꯁꯤꯗꯤꯅꯦ, ꯃꯤꯅꯥꯏꯅꯤ ꯃꯤꯅꯥꯏ, ꯈꯪꯂꯕ꯭ꯔꯥ?" "ꯑꯗꯨꯗꯤ ꯏꯃꯥꯁꯨ ꯃꯤꯅꯥꯏ ꯇꯥꯔꯦ꯫" ꯀꯨꯟꯗꯥꯔꯩ ꯁꯥꯎꯅ, "ꯀꯌꯥꯗꯅꯣ ꯌꯦꯡꯉꯨꯅꯦꯍꯦ, ꯅꯈꯖꯥꯏꯗꯨꯗ ꯈꯨꯄꯥꯛꯁꯤꯅ ꯑꯣꯟ ꯑꯣꯟꯗꯨꯅ ꯊꯥꯎꯔꯥ ꯅꯪ ꯍꯥ?" "ꯊꯥꯎꯅꯦ, ꯏꯃꯥꯅ ꯈꯨꯄꯥꯛꯅ ꯊꯥꯔꯒ ꯑꯩꯅ ꯌꯦꯡꯂꯒ ꯂꯩꯒꯗꯕ ꯀꯦꯊꯕꯤ ꯅꯠꯇꯦ꯫ ꯃꯁꯤꯁꯨ ꯏꯃꯥꯅ ꯈꯪꯉꯣ꯫" ꯇꯣꯝꯆꯧꯅ, "ꯌꯥꯔꯦ, ꯇꯨꯃꯤꯟ ꯇꯨꯃꯤꯟ ꯂꯩꯅꯔꯣ꯫ ꯃꯤꯒꯤ ꯃꯃꯥꯡꯗ ꯏꯀꯥꯏ꯫ ꯃꯈꯥ ꯁꯨꯝ ꯇꯥꯔꯛꯂꯗꯤꯅꯦ, ꯂꯤꯆꯩ ꯑꯁꯤꯅ ꯅꯌꯥꯡꯂꯦꯟ ꯑꯗꯨꯗ ꯇꯥꯟꯅ ꯇꯥꯟꯅꯗꯨꯅ ꯀꯟꯒꯗꯕꯅꯤ꯫" ꯇꯣꯝꯆꯧꯅ ꯑꯗꯨꯝꯅ ꯍꯥꯏꯕꯗꯒꯤ ꯈꯠꯅꯔꯝꯕ ꯃꯅꯤ ꯃꯃꯧ ꯑꯅꯤ ꯑꯗꯨ ꯇꯨꯃꯤꯟ ꯇꯨꯃꯤꯟ ꯂꯩꯈ꯭ꯔꯦ꯫ ꯅꯨꯃꯤꯠ ꯑꯁꯤꯃꯁꯨ ꯍꯧꯈ꯭ꯔꯦ꯫ ꯃꯊꯪꯒꯤ ꯅꯨꯃꯤꯠꯅꯤ꯫ ꯀꯨꯟꯗꯥꯔꯩ ꯃꯥꯁꯨ ꯏꯃꯨꯡꯒꯤ ꯊꯕꯛ ꯇꯧꯔꯣꯏꯒꯦ ꯌꯥꯎꯅ ꯇꯧꯔꯝꯗꯦ꯫ ꯅꯨꯡꯁꯥ ꯌꯥꯏꯗꯨꯅ ꯐꯝꯗꯨꯅ ꯂꯩ꯫ ꯀꯣꯔꯧꯁꯨ ꯍꯧꯒꯠꯂꯗꯨꯅ ꯃꯃꯥꯒꯤ ꯃꯅꯥꯛꯇ ꯆꯪꯉꯛꯇꯨꯅ, "ꯏꯃꯥ, ꯅꯃꯧ ꯅꯨꯄꯤꯗꯣ ꯆꯥ ꯊꯛꯅꯤꯡ ꯃꯥꯜꯂꯦ, ꯆꯥ ꯈꯤꯇ ꯂꯣꯟꯕꯤꯌꯨꯕ꯫" ꯀꯨꯟꯗꯥꯔꯩ ꯁꯥꯎꯅ, "ꯍꯥꯏ, ꯑꯗꯥ ꯃꯣꯔꯥ, ꯇꯪꯈꯥꯏꯁꯤꯕ! ꯅꯪ ꯐꯤꯅꯥꯟ ꯑꯁꯤꯅ ꯊꯣꯝꯃꯛꯇ꯭ꯔꯤꯉꯩ ꯌꯥꯝ ꯊꯨꯅ ꯏꯃꯨꯡꯗ ꯆꯪꯈ꯭ꯔꯨ ꯆꯠꯂꯣ꯫ ꯑꯩꯕꯨ ꯅꯪꯒꯤ ꯅꯨꯄꯤꯒꯤ ꯃꯄꯥꯝꯗꯒꯤ ꯎꯠꯂꯛꯄ ꯑꯎꯟ ꯃꯤꯅꯥꯏꯔꯣ? ꯃꯊꯤꯕꯣꯡꯗꯣ ꯊꯛꯅꯤꯡꯂꯒꯅꯅꯦ, ꯂꯣꯜꯂꯒ ꯊꯛꯎ ꯍꯥꯏꯌꯨ꯫" "ꯑꯩꯈꯣꯏ ꯏꯃꯥꯁꯤꯗꯤ ꯅꯃꯧ ꯅꯨꯄꯤꯒ ꯆꯞ ꯍꯦꯛ ꯃꯥꯟꯅꯩ꯫ ꯏꯃꯥ, ꯅꯃꯧꯗꯣ ꯀꯣꯛ ꯆꯤꯛꯑꯦ ꯍꯥꯏꯍꯧꯋꯦꯕ꯫" "ꯃꯀꯣꯛꯇꯣ ꯌꯥꯝ ꯆꯤꯛꯂꯒꯅꯅꯦ, ꯅꯨꯡꯊꯪ ꯑꯃ ꯄꯥꯏꯔꯒꯅꯦ, ꯃꯀꯣꯛꯇꯣ ꯊꯨꯒꯥꯏꯕꯤꯒꯦ ꯍꯥꯏꯌꯨ꯫ ꯌꯥꯔꯦꯁꯦ, ꯑꯩ ꯂꯣꯜꯂꯨꯔꯒꯦ꯫ ꯆꯥ ꯂꯣꯟꯕꯕꯨ ꯋꯥ ꯑꯣꯏꯅ ꯍꯦꯛ ꯇꯧꯔꯗꯅ꯫" ꯑꯁꯤ ꯍꯥꯏꯗꯨꯅ ꯀꯣꯔꯧ ꯑꯗꯨ ꯏꯃꯨꯡꯗ ꯆꯪꯈꯤ꯫ ꯀꯨꯟꯗꯥꯔꯩ ꯃꯆꯥꯅꯨꯄꯥ ꯆꯪꯈꯤꯕꯗꯨ ꯌꯦꯡꯗꯨꯅ, "ꯏꯃꯥꯒꯤ ꯀꯣꯔꯧ, ꯅꯪꯁꯦ ꯅꯨꯄꯤ ꯊꯤꯕꯗꯒꯤ ꯄꯨꯡꯃꯥꯡ ꯍꯦꯛ ꯃꯥꯡꯂꯦꯗꯀꯣ꯫" ꯀꯨꯟꯗꯥꯔꯩ ꯃꯊꯟꯇ ꯄ꯭ꯔꯣꯛ ꯄ꯭ꯔꯣꯛ ꯆꯥꯛꯂꯝꯃꯤ꯫ ꯇꯥꯟꯖꯥ ꯑꯗꯨꯗ ꯇꯣꯝꯆꯧꯁꯨ ꯊꯣꯡꯒꯥꯜꯂꯣꯝꯗꯒꯤ ꯆꯪꯂꯛꯏ꯫ "ꯃꯃꯥ, ꯈꯨꯔꯥ ꯁꯥꯖꯥꯎꯍꯣꯏꯒꯤ ꯎꯁꯣꯞꯇꯣ ꯉꯁꯤ ꯑꯣꯏꯔ ꯃꯥꯜꯂꯦ꯫ ꯐꯤꯔꯣꯟꯒꯗꯨ ꯑꯃꯨꯛꯇ ꯄꯨꯊꯣꯔꯛꯂꯒ ꯊꯝꯃꯨ꯫ ꯑꯩ ꯏꯔꯨ ꯑꯃꯨꯛꯇ ꯂꯨꯊꯣꯛꯂꯨꯈꯤꯒꯦ꯫" "ꯍꯣꯏ, ꯃꯣꯏ ꯃꯄꯥ꯫" ꯇꯣꯝꯆꯧꯁꯨ ꯏꯔꯨꯖꯕ ꯆꯪꯈꯤ꯫ ꯀꯨꯟꯗꯥꯔꯩ ꯃꯥꯁꯨ ꯃꯄꯨꯔꯣꯏꯕꯒꯤ ꯃꯐꯤ ꯃꯔꯣꯟ ꯄꯨꯊꯣꯛꯇꯨꯅ ꯊꯝꯕꯤꯔꯝꯃꯤ꯫ ꯇꯣꯝꯆꯧꯁꯨ ꯏꯔꯨ ꯃꯥꯏꯊꯖꯔꯒ ꯂꯣꯏꯗꯨꯅ ꯐꯤꯔꯣꯟ ꯁꯦꯠꯇꯨꯅ ꯎꯁꯣꯞ ꯆꯠꯈꯤ꯫ ꯀꯨꯟꯗꯥꯔꯩ ꯑꯁꯨꯝꯅ ꯍꯥꯏꯖꯩ, "ꯃꯣꯏ ꯃꯄꯥꯁꯨ ꯎꯁꯣꯞ ꯆꯠꯈ꯭ꯔꯕꯅꯤꯅ ꯉꯁꯤꯗꯤꯅꯦ ꯆꯥꯛꯀ ꯊꯣꯡꯂꯣꯏ꯫ ꯃꯤ ꯊꯤꯛ ꯇꯧꯒꯦꯗꯅ ꯈꯪꯒꯅꯤ꯫" ꯀꯨꯟꯗꯥꯔꯩ ꯃꯥꯁꯨ ꯆꯥꯛꯀ ꯊꯣꯡꯂꯝꯗꯦ꯫ ꯅꯨꯃꯤꯠ ꯌꯨꯡꯂꯕ ꯀꯥꯟ ꯀꯦꯊꯕꯤꯗꯨ ꯍꯧꯒꯠꯂꯛꯏ꯫ ꯀꯦꯊꯕꯤ ꯃꯄꯨꯔꯣꯏꯕꯗ ꯌꯦꯡꯗꯨꯅ, "ꯅꯨꯄꯥ, ꯑꯩꯕꯨ ꯆꯥꯛ ꯂꯥꯝꯃꯤ꯫ ꯅꯈꯣꯏ ꯅꯃꯥꯗꯣ ꯆꯥꯛ ꯂꯣꯏꯔꯕ ꯑꯃꯨꯛꯇ ꯌꯦꯡꯉꯨꯆꯣ꯫" "ꯍꯣꯏ ꯅꯨꯄꯤ, ꯑꯩ ꯌꯦꯡꯂꯨꯒꯦ꯫" ꯑꯁꯤ ꯍꯥꯏꯗꯨꯅ ꯀꯣꯔꯧꯗꯨ ꯆꯥꯛꯈꯨꯝꯗ ꯆꯪꯉꯛꯏ꯫ ꯃꯥꯅ ꯆꯥꯛꯈꯨꯝꯗ ꯆꯪꯂꯛꯄꯗ ꯀꯔꯤꯃꯠꯇ ꯇꯧꯔꯝꯗꯕ ꯑꯗꯨ ꯎꯕꯗ ꯑꯁꯨꯝꯅ ꯍꯥꯏꯖꯩ, "ꯑꯩꯈꯣꯏ ꯃꯥꯗꯨꯕꯨ ꯍꯧꯖꯤꯛ ꯐꯥꯎꯕ ꯆꯥꯛ ꯊꯣꯡꯗ꯭ꯔꯤꯕ ꯖꯥꯠꯂꯅꯦ? ꯑꯁꯣꯝꯗꯅ ꯃꯃꯧ ꯅꯨꯄꯤꯅ ꯆꯥꯛ ꯂꯥꯝꯃꯦꯅ ꯍꯥꯏꯍꯧꯔꯦ꯫" ꯀꯣꯔꯧ ꯆꯥꯛꯈꯨꯝ ꯑꯗꯨꯗꯒꯤ ꯊꯣꯔꯛꯇꯨꯅ ꯃꯃꯥꯒꯤ ꯃꯅꯥꯛꯇ ꯂꯥꯛꯏ꯫ "ꯏꯃꯥ, ꯍꯧꯖꯤꯛꯐꯥꯎ ꯆꯥꯛ ꯊꯣꯡꯗ꯭ꯔꯤꯕꯣ ꯀꯩꯅꯣ? ꯑꯁꯣꯝꯗ ꯅꯃꯧ ꯅꯨꯄꯤꯗꯤ ꯆꯥꯛ ꯂꯥꯝꯃꯦꯅ ꯍꯥꯏꯍꯧꯔꯦ꯫" "ꯂꯥꯝꯃꯗꯤ ꯊꯣꯡꯂꯒ ꯆꯥꯎ ꯍꯥꯏꯌꯨ꯫ ꯃꯈꯨꯠ ꯄꯥꯜꯂꯤꯕꯗꯣ ꯀꯩꯗꯧꯅꯕꯅꯣ?" "ꯏꯃꯥ, ꯅꯃꯧ ꯅꯨꯄꯤ ꯆꯥꯛ ꯊꯣꯡꯉꯗꯤ ꯆꯥꯕ ꯑꯝꯇ ꯌꯥꯔꯔꯣꯏ꯫ ꯅꯃꯧ ꯅꯨꯄꯤꯗꯤ ꯃꯄꯥꯝꯗ ꯂꯩꯔꯤꯉꯩꯗꯒꯤꯁꯨ ꯍꯧꯅ ꯆꯥꯛ ꯊꯣꯡꯉꯛꯇꯕꯅꯤ꯫ ꯑꯗꯨꯅ ꯊꯣꯡꯕ ꯊꯥꯛꯄ ꯍꯩꯇꯕꯅꯤ꯫" "ꯃꯄꯥꯝꯗ ꯀꯌꯥꯃꯨꯛ ꯌꯥꯝꯅ ꯅꯨꯡꯉꯥꯏꯅ ꯂꯩꯔꯛꯄꯒꯤꯅꯣ ꯆꯥꯛ ꯊꯣꯡꯕ ꯍꯩꯇꯦ ꯍꯥꯏꯔꯤꯕꯗꯨꯕꯣ?" "ꯏꯃꯥ, ꯌꯨꯝꯗꯕꯨ ꯊꯤꯖꯕꯒꯤ ꯋꯥꯅꯤꯀꯣ꯫ ꯌꯥꯝ ꯅꯨꯡꯉꯥꯏꯅ ꯂꯩ ꯍꯥꯏꯕꯅꯤ, ꯊꯕꯛꯀ ꯃꯅꯥ ꯑꯃ ꯇꯧꯗꯦꯌꯦ꯫" "ꯑꯗꯨ ꯑꯣꯏꯔꯒꯅ ꯅꯈꯣꯏ ꯅꯇꯩ ꯅꯅꯥꯎ ꯅꯪꯒꯤ ꯅꯨꯄꯤ ꯃꯌꯨꯝꯗꯨꯗ ꯂꯩꯒꯦꯒ ꯂꯩꯔꯨꯔꯣ꯫ ꯑꯗꯨ ꯑꯣꯏꯔꯕꯗꯤꯅꯦ, ꯏꯃꯥꯁꯨ ꯊꯕꯛ ꯈꯔ ꯀꯣꯝꯂꯅꯤ꯫" ꯇꯥꯟꯖꯥ ꯑꯗꯨꯗ ꯀꯦꯊꯕꯤꯁꯨ ꯊꯣꯔꯛꯇꯨꯅ ꯀꯦꯊꯕꯤ ꯈꯔ ꯁꯥꯎꯅ, "ꯅꯨꯄꯥ, ꯑꯩꯅ ꯅꯉꯣꯟꯗ ꯀꯔꯤ ꯍꯥꯏꯒꯦ? ꯑꯩ ꯆꯥꯛ ꯂꯥꯝꯃꯦ ꯍꯥꯏꯅ ꯍꯥꯏꯕ ꯅꯠꯇ꯭ꯔꯣ ꯅꯉꯣꯟꯗ? ꯍꯥ? ꯑꯩ ꯆꯥꯛ ꯂꯥꯝꯃꯦ ꯍꯥꯏꯕ ꯍꯥꯏꯗꯕ꯭ꯔꯥ?" "ꯅꯨꯄꯤ, ꯅꯪ ꯆꯥꯛ ꯂꯥꯝꯃꯦ ꯍꯥꯏꯌꯦꯕ꯫ ꯑꯩꯁꯨ ꯏꯃꯥꯗ ꯅꯪ ꯆꯥꯛ ꯂꯥꯝꯃꯦꯅ ꯍꯥꯏꯔꯝꯃꯤꯅꯤ꯫ ꯆꯥꯛꯄꯨ ꯊꯣꯡꯕꯨ ꯊꯣꯡꯗ꯭ꯔꯤ ꯍꯥꯏꯗ ꯅꯨꯄꯤ꯫" ꯀꯦꯊꯕꯤ ꯁꯥꯎꯅ, "ꯀꯔꯤ ꯍꯥꯏꯕ ꯅꯨꯄꯥ? ꯍꯧꯖꯤꯛ ꯐꯥꯎꯕ ꯆꯥꯛ ꯊꯣꯡꯗ꯭ꯔꯤ ꯍꯥꯏꯕ? ꯍꯧꯖꯤꯛ ꯐꯥꯎꯕ ꯆꯥꯛ ꯊꯣꯡꯗ꯭ꯔꯕꯗꯤ ꯀꯔꯝ ꯀꯥꯟꯗ ꯊꯣꯡꯂꯒ ꯆꯥꯒꯗꯧꯔꯤꯕ ꯆꯥꯛꯅꯣ ꯍꯥꯏꯕꯅꯤꯗ ꯑꯩꯅ ꯍꯥꯏꯕꯗꯤ?" ꯀꯨꯟꯗꯥꯔꯩꯅ, "ꯍꯣ, ꯆꯥꯛꯇꯣ ꯉꯟꯅ ꯆꯥꯅꯤꯡꯂꯕꯗꯤ ꯉꯟꯇꯥꯅ ꯍꯧꯒꯠꯇꯨꯅ ꯊꯣꯡꯗꯨꯅ ꯆꯥꯕ ꯌꯥꯗ꯭ꯔꯣ? ꯌꯥꯍꯧꯅ ꯅꯨꯃꯤꯠ ꯌꯨꯡꯂꯀꯥꯟꯗ ꯍꯧꯒꯠꯂꯒ ꯆꯥꯛ ꯂꯥꯝꯃꯦ ꯀꯥꯏꯗꯅ ꯍꯥꯏꯖꯔꯤꯌꯦ꯫ ꯀꯔꯤꯗ ꯅꯨꯡꯁꯤꯔꯅꯦꯅ ꯍꯥꯏꯖꯔꯤꯕꯅꯣ ꯈꯪꯗꯦ꯫" "ꯍꯣ, ꯏꯃꯥ ꯌꯥꯎꯕꯤꯔꯣ ꯍꯥꯏꯗꯦ꯫ ꯑꯩꯗꯤꯅꯦ, ꯑꯩꯒꯤ ꯅꯨꯄꯥꯗ ꯍꯥꯏꯖꯕ, ꯏꯃꯥꯗ ꯍꯥꯏꯖꯕ ꯅꯠꯇꯦ꯫" "ꯅꯪꯒꯤ ꯅꯨꯄꯥꯗ ꯍꯥꯏꯖꯔꯕꯁꯨ, ꯅꯪꯒꯤ ꯅꯨꯄꯥ ꯑꯁꯦ ꯑꯩꯒꯤ ꯏꯆꯥꯅꯨꯄꯥ, ꯈꯪꯂꯦꯗꯅ? ꯁꯨꯅꯤꯡꯗꯕꯤ ꯅꯪ ꯂꯧꯔꯨꯕꯗꯒꯤ ꯏꯆꯥ ꯑꯁꯦ ꯄꯨꯡꯃꯥꯡ ꯃꯥꯡꯂꯕꯅꯦ, ꯃꯥꯡꯂꯕ꯫" ꯀꯦꯊꯕꯤ ꯁꯥꯎꯅ ꯃꯄꯨꯔꯣꯏꯕꯗ ꯌꯦꯡꯗꯨꯅ, "ꯅꯨꯄꯥ, ꯅꯈꯣꯏ ꯅꯃꯥꯅ ꯍꯥꯏꯔꯤꯕꯁꯦ ꯑꯩ ꯂꯧꯔꯨꯕꯗꯒꯤ ꯅꯪ ꯑꯁꯦ ꯃꯥꯡꯂꯕꯅꯦꯌꯦ꯫" ꯀꯣꯔꯧ ꯃꯃꯥꯗ ꯌꯦꯡꯗꯨꯅ, "ꯀꯩꯅꯣ ꯏꯃꯥ, ꯏꯃꯥꯅ ꯉꯥꯡꯂꯤꯕ ꯃꯌꯥꯝ ꯑꯗꯨꯕꯣ? ꯇꯜꯂꯤꯗ, ꯅꯃꯧ ꯅꯨꯄꯤ ꯅꯨꯡꯉꯥꯏꯔꯣꯏꯗꯕ ꯋꯥ ꯌꯥꯝꯅ ꯉꯥꯡꯉꯤ꯫" "ꯍꯩ, ꯅꯨꯄꯥ ꯊꯣꯛꯇꯕ! ꯅꯪꯒꯤ ꯅꯨꯄꯤ ꯑꯁꯤꯅ ꯅꯃꯥ ꯑꯩꯉꯣꯟꯗ ꯍꯥꯏꯔꯤꯕ ꯃꯌꯥꯝ ꯑꯁꯤꯗꯤ ꯅꯪ ꯀꯩꯁꯨ ꯍꯥꯏꯗꯦꯅꯦ?" "ꯑꯗꯨꯗꯤ ꯏꯃꯥꯅ ꯍꯥꯟꯅ ꯍꯧꯕꯒꯤ ꯅꯠꯇ꯭ꯔꯣ? ꯏꯃꯥꯅ ꯍꯧꯗ꯭ꯔꯗꯤ ꯃꯥꯁꯨ ꯀꯔꯤꯁꯨ ꯍꯥꯏꯔꯛꯑꯣꯏꯌꯦ꯫" ꯀꯨꯟꯗꯥꯔꯩ ꯁꯥꯎꯕ ꯍꯦꯟꯃꯟꯕꯅ ꯃꯈꯣꯡꯗ ꯇꯣꯡꯂꯤꯕ ꯐꯦꯅꯥꯠ ꯑꯗꯨ ꯂꯧꯊꯣꯛꯇꯨꯅ ꯃꯆꯥꯅꯨꯄꯥꯗ ꯂꯪꯉꯤ꯫ ꯀꯦꯊꯕꯤꯅ, "ꯀꯩꯅꯣ ꯏꯃꯥ, ꯑꯩꯒꯤ ꯃꯥꯡꯗ ꯑꯩꯒꯤ ꯅꯨꯄꯥꯗ ꯅꯈꯣꯡꯗ ꯇꯣꯡꯕ ꯑꯃꯥꯡꯕ ꯅꯦꯠꯂꯨꯏ ꯍꯥꯏꯕꯁꯨ ꯈꯪꯗꯕ ꯐꯤꯅꯥꯠ ꯑꯗꯨꯅ ꯊꯣꯝꯕ ꯍꯦꯛꯇ ꯌꯥꯕ꯭ꯔꯣ?" "ꯍꯣ, ꯏꯆꯥꯗ ꯊꯣꯝꯖꯕ, ꯈꯪꯂꯕ꯭ꯔꯣ? ꯅꯆꯥꯗ ꯊꯣꯝꯖꯕ ꯑꯣꯏꯔꯕꯁꯨ ꯍꯧꯖꯤꯛꯇꯤ ꯑꯩꯒꯤ ꯅꯨꯄꯥ ꯑꯣꯏꯔꯕ꯫ ꯑꯗꯨꯅ ꯊꯣꯝꯕ ꯌꯥꯔꯔꯣꯏ, ꯈꯪꯂꯕ꯭ꯔꯥ ꯍꯅꯨꯕꯤ?" ꯀꯣꯔꯧ ꯃꯀꯣꯛ ꯈꯣꯠꯇꯨꯅ, "ꯌꯥꯔꯦꯕ ꯅꯨꯄꯤ, ꯏꯃꯥ ꯅꯪꯁꯨ ꯌꯥꯔꯦ, ꯑꯗꯨꯝ ꯈꯠꯅꯕ ꯍꯧꯗꯣꯏꯗ ꯇꯧꯔꯒ ꯂꯩ꯫" "ꯍꯩ, ꯃꯍꯥꯆꯟꯗꯥꯟ, ꯑꯩꯗꯤ ꯀꯗꯥꯏꯗ ꯈꯠꯅꯕ ꯍꯧꯏ? ꯅꯪꯒꯤ ꯅꯇꯨ ꯑꯁꯤꯅ ꯍꯥꯟꯅ ꯈꯠꯅꯕ ꯍꯧꯔꯛꯄ ꯅꯠꯇ꯭ꯔꯣ?" "ꯏꯃꯥꯅ ꯆꯥꯛ ꯊꯣꯡꯉꯝꯃꯗꯤ ꯈꯠꯅꯔꯤꯁꯦ ꯈꯠꯅꯈꯤꯗ꯭ꯔꯣ? ꯃꯁꯤ ꯀꯌꯥꯗꯅꯣ ꯌꯦꯡꯉꯨꯅꯦꯍꯦ꯫ ꯃꯇꯨ ꯑꯁꯦ ꯉꯥꯡꯒꯦꯗꯤ ꯍꯥꯏꯗ꯭ꯔꯗꯅ ꯑꯩꯉꯣꯟꯗꯒ ꯑꯣꯟꯁꯤꯜꯂꯛꯏꯅꯦ ꯃꯁꯦ꯫" ꯀꯦꯊꯕꯤ ꯃꯄꯨꯔꯣꯏꯕꯗ ꯑꯣꯟꯁꯤꯟꯗꯨꯅ, "ꯅꯨꯄꯥ, ꯉꯁꯤꯗꯒꯤ ꯑꯩꯈꯣꯏ ꯑꯅꯤ ꯇꯣꯉꯥꯟꯅ ꯆꯥꯔꯁꯤ꯫ ꯑꯩ ꯅꯈꯣꯏ ꯅꯃꯥ ꯍꯤꯡꯆꯥꯕꯤ ꯑꯁꯤꯒꯅꯦ ꯄꯨꯟꯅ ꯆꯥꯕ ꯉꯝꯂꯔꯣꯏ꯫" ꯀꯨꯟꯗꯥꯔꯩ ꯃꯈꯨꯠ ꯑꯣ ꯃꯁꯥꯋꯣ ꯇꯧꯗꯨꯅ, "ꯍꯣ, ꯆꯥꯈ꯭ꯔꯣ꯫ ꯅꯣꯏꯇꯅꯦ ꯇꯣꯉꯥꯟꯅ ꯆꯥꯈ꯭ꯔꯕꯗꯤꯅꯦ, ꯑꯩꯉꯣꯟꯗꯗꯤ ꯊꯕꯛ ꯌꯥꯝꯅ ꯀꯣꯝꯂꯅꯤ꯫ ꯅꯨꯄꯥ, ꯅꯪ ꯀꯔꯤ ꯌꯦꯡꯗꯅ ꯂꯩꯔꯤꯒꯦ? ꯂꯥꯛꯑꯣ, ꯆꯥꯛꯈꯨꯝꯗꯒꯤꯅꯦ ꯑꯩꯈꯣꯏꯒꯤ ꯀꯣꯜ-ꯂꯤꯛꯁꯤꯡ ꯑꯗꯣ ꯂꯧꯊꯣꯛꯎꯁꯤ ꯂꯥꯛꯑꯣ ꯍꯥꯏꯕꯅꯦ꯫" ꯀꯨꯟꯗꯥꯔꯩ ꯆꯪꯈꯤꯕ ꯃꯃꯧꯒ ꯃꯆꯥꯒꯕꯨ ꯌꯦꯡꯗꯨꯅ, "ꯁꯛꯇꯥꯁꯤꯡ ꯑꯁꯤꯒ ꯇꯧꯔꯤꯁꯤ ꯌꯦꯡꯉꯨ꯫ ꯀꯌꯥꯝ ꯀꯨꯏꯅ ꯇꯣꯉꯥꯟꯅ ꯆꯥꯕ ꯉꯝꯕꯒꯦ ꯍꯥꯏꯕꯗꯣ ꯌꯦꯡꯕ ꯇꯥꯔꯦꯗꯅ꯫" ꯅꯨꯃꯤꯠ ꯑꯁꯤꯗꯒꯤ ꯀꯣꯔꯧꯒ ꯀꯦꯊꯕꯤꯒꯁꯨ ꯇꯣꯉꯥꯟꯅ ꯆꯥꯔꯝꯃꯤ꯫ ꯇꯣꯉꯥꯟꯅ ꯆꯥꯔꯕꯗꯨ ꯐꯥꯎꯕ ꯀꯦꯊꯕꯤ ꯊꯕꯛ ꯑꯃꯠꯇ ꯇꯧꯔꯝꯗꯦ꯫ ꯀꯣꯔꯧꯅ ꯊꯕꯛ ꯂꯣꯏꯅ ꯇꯧꯔꯝꯃꯤ꯫ ꯀꯣꯔꯧ ꯃꯥꯗꯤ ꯋꯥꯕꯅ ꯂꯣꯏꯔꯝꯃꯤ꯫ ꯆꯥꯛ ꯊꯣꯡꯕ ꯂꯣꯏꯔꯒ ꯊꯕꯛ ꯑꯃꯨꯛ ꯆꯠ, ꯍꯜꯂꯛꯂꯒ ꯆꯥꯛ ꯑꯃꯨꯛ ꯊꯣꯡ ꯇꯧꯕꯗ꯫ ꯅꯣꯡꯃ ꯀꯨꯟꯗꯥꯔꯩ ꯄꯣꯠꯐꯝꯗ ꯂꯥꯛꯂꯝꯃꯤ꯫ ꯀꯨꯟꯗꯥꯔꯩ ꯄꯣꯠꯐꯝ ꯐꯝꯂꯤꯕꯤ ꯑꯃꯨꯔꯩꯗ ꯑꯣꯟꯁꯤꯟꯗꯨꯅ, "ꯑꯃꯨꯔꯩ, ꯆꯥꯒ ꯕꯣꯔꯥꯒ ꯈꯤꯠꯇ ꯄꯤꯔꯛꯎꯍꯦ꯫" "ꯍꯣꯏ ꯏꯆꯦ, ꯄꯤꯔꯛꯀꯦ, ꯉꯥꯏꯍꯥꯛꯇ ꯉꯥꯏꯕꯤꯌꯨ꯫" "ꯍꯣꯏ, ꯍꯣꯏ, ꯉꯥꯏꯒꯦ, ꯉꯥꯏꯒꯦ꯫" ꯇꯟꯖꯥ ꯑꯗꯨꯗ ꯏꯕꯦꯝꯆꯧꯕꯤꯁꯨ ꯂꯥꯛꯂꯝꯃꯤ꯫ ꯏꯕꯦꯝꯆꯧꯕꯤꯅ, "ꯀꯨꯟꯗꯥꯔꯩ, ꯅꯪꯕꯨ ꯆꯥ ꯊꯛꯑꯝꯃꯤꯔꯣ?" "ꯍꯣꯏ ꯏꯆꯦ, ꯆꯥ ꯑꯁꯥꯕ ꯑꯃꯠꯇ ꯊꯛꯀꯦꯅ ꯂꯥꯛꯂꯤꯕꯅꯤ꯫" "ꯑꯗꯣ ꯀꯨꯟꯗꯥꯔꯩ, ꯅꯪꯒꯤ ꯅꯃꯧ ꯅꯨꯄꯤ ꯑꯗꯣ ꯇꯣꯉꯥꯟ ꯆꯥꯔꯦ ꯍꯥꯏꯅ ꯍꯥꯏꯅꯩꯅꯦ, ꯑꯗꯨꯕꯨ ꯆꯨꯝꯃꯕꯣ?" "ꯆꯨꯝꯃꯦ ꯏꯆꯦ, ꯆꯨꯝꯃꯦ, ꯆꯥꯈ꯭ꯔꯦ꯫" "ꯀꯩꯅꯣꯅꯦ, ꯀꯣꯔꯧ ꯑꯗꯨꯕꯨ ꯃꯣꯏꯕꯨ ꯃꯆꯤꯟ ꯃꯅꯥꯎ ꯑꯅꯤ ꯁꯨꯕꯁꯨ ꯅꯠꯇꯦ, ꯑꯗꯨꯒ ꯇꯣꯉꯥꯟ ꯆꯥꯔꯤꯕꯗꯨꯕꯨ ꯅꯠꯇꯦ, ꯅꯣꯏꯕꯨ ꯀꯩꯝꯇ ꯍꯥꯏꯗ꯭ꯔꯣ?" "ꯀꯩꯁꯨ ꯍꯥꯏꯗ꯭ꯔꯦꯗ ꯏꯆꯦ, ꯃꯧ ꯑꯗꯣ ꯃꯇꯟ ꯌꯥꯝꯅ ꯇꯜꯂꯦ꯫ ꯈꯔ ꯈꯪꯍꯟꯒꯦ ꯍꯥꯏꯗꯨꯅ ꯇꯣꯉꯥꯟꯅ ꯍꯦꯛꯇ ꯄꯤꯖꯔꯕꯅꯤ꯫ ꯄꯨꯟꯅ ꯆꯥꯔꯤꯉꯩꯗꯁꯨ ꯅꯣꯡꯃꯇ ꯆꯥꯛꯈꯨꯝꯗ ꯆꯪꯗꯨꯅꯅꯦ ꯆꯥꯛ ꯊꯣꯡꯈꯤꯗ꯭ꯔꯕꯅꯤ꯫ ꯏꯃꯨꯡꯒꯤ ꯊꯕꯛ ꯄꯨꯝꯕ ꯑꯩꯅ ꯂꯣꯏꯅ ꯇꯧꯔꯤꯕ ꯉꯥꯛꯇꯅꯤ꯫ ꯍꯧꯖꯤꯛꯁꯨꯅꯦ ꯇꯣꯉꯥꯟ ꯆꯥꯔꯦꯅ ꯇꯧꯔꯤꯕꯗꯣ ꯏꯆꯥꯅꯨꯄꯥꯅ ꯊꯕꯛ ꯂꯣꯏꯅ ꯇꯧꯔꯤꯅꯤ꯫ ꯆꯥꯛ ꯊꯣꯡꯂꯒ ꯃꯥꯒꯤ ꯅꯨꯄꯤ ꯆꯥꯛ ꯄꯤꯖꯔꯝꯂꯒ ꯊꯕꯛ ꯆꯠꯂꯤꯕꯅꯤ꯫" "ꯀꯔꯤ ꯃꯧꯅꯣꯍꯦ ꯑꯗꯨꯗꯤ?" "ꯈꯪꯗꯦ ꯏꯆꯦ ꯏꯕꯦꯝꯃ, ꯏꯃꯧ ꯐꯪꯂꯒ ꯅꯨꯡꯉꯥꯏꯅꯤ ꯈꯜꯂꯨꯕ, ꯏꯃꯧ ꯐꯪꯂꯒꯅ ꯍꯦꯟꯅ ꯋꯥꯔꯦ꯫" "ꯑꯗꯨꯕꯨꯗꯤ ꯍꯧꯖꯤꯛꯀꯥꯟꯒꯤ ꯃꯧꯁꯤꯡ ꯑꯁꯦ ꯇꯧꯕ ꯌꯥꯝꯅ ꯉꯝꯂꯕꯅꯤ꯫ ꯑꯩꯈꯣꯏꯅ ꯃꯧ ꯑꯣꯏꯔꯛꯄ ꯑꯗꯨꯒꯅꯦ ꯌꯥꯝꯅ ꯈꯦꯠꯅꯩ꯫ ꯑꯩꯈꯣꯏꯗꯤ ꯏꯅꯦꯝ ꯏꯀꯨꯕꯨ ꯌꯥꯝꯅ ꯀꯤꯅ ꯍꯪꯒꯣꯏꯅ ꯆꯠꯂꯛꯏ꯫ ꯍꯧꯖꯤꯛꯀꯥꯟꯒꯤ ꯃꯧꯁꯤꯡ ꯑꯁꯤꯗꯤꯅꯦ ꯃꯅꯦꯝ ꯃꯀꯨ ꯉꯝꯕꯤ ꯃꯧ ꯉꯥꯛꯇ ꯉꯥꯏꯈ꯭ꯔꯦ꯫ ꯃꯧ ꯑꯐꯕꯤ ꯈꯔꯕꯨꯗꯤ ꯑꯗꯨꯝ ꯂꯩ꯫ ꯏꯅꯦ ꯊꯔꯣꯒꯤ ꯃꯃꯧ ꯅꯨꯄꯤꯒꯗꯨꯗꯤꯅꯦ ꯈꯨꯐ ꯑꯃꯅꯤ꯫ ꯊꯕꯛꯅ ꯊꯕꯛ ꯐꯔꯤꯕ, ꯏꯪꯅ ꯇꯞꯂꯤꯕ꯫ ꯑꯩꯗꯤꯅꯦ ꯏꯅꯦ ꯊꯔꯣꯒꯤ ꯃꯃꯧꯗꯣ ꯑꯣꯟꯊꯣꯛꯅ ꯅꯨꯡꯁꯤꯈ꯭ꯔꯦ꯫ ꯃꯤꯒꯤ ꯃꯆꯥꯅ ꯀꯃꯥꯏꯅ ꯅꯨꯄꯤ ꯊꯤꯕꯅꯣ ꯈꯪꯗꯦ꯫ ꯑꯩꯈꯣꯏꯒꯤꯅꯅꯦ, ꯆꯟꯅꯗꯕꯤ ꯑꯃ ꯍꯦꯛ ꯏꯃꯧ ꯑꯣꯏꯅ ꯐꯪꯂꯦ꯫" ꯑꯁꯨꯝꯅ ꯀꯨꯟꯗꯥꯔꯩ ꯑꯗꯨ ꯋꯥꯔꯤ ꯁꯥꯟꯅꯔꯝꯃꯤ꯫ ꯅꯨꯃꯤꯗꯥꯡ ꯋꯥꯏꯔꯝꯒꯤ ꯃꯇꯝꯅꯤ꯫ ꯀꯣꯔꯧꯁꯨ ꯊꯕꯛ ꯋꯥꯅ ꯍꯜꯂꯛꯂꯝꯃꯤ꯫ ꯏꯃꯨꯡ ꯑꯗꯨ ꯄꯨꯝꯆꯥꯏ ꯆꯥꯏꯗꯨꯅ ꯂꯩꯔꯝꯃꯤ꯫ ꯉꯁꯥꯏ ꯑꯌꯨꯛ ꯆꯥꯛ ꯆꯥꯕꯒꯤ ꯂꯨꯈꯥꯛ ꯑꯗꯨꯁꯨ ꯑꯗꯨꯝ ꯆꯥꯏꯗꯨꯅ ꯂꯩꯔꯝꯃꯤ꯫ ꯀꯦꯊꯕꯤ ꯃꯥꯗꯤ ꯐꯃꯨꯡ ꯑꯗꯨꯗ ꯇꯨꯝꯗꯨꯅ ꯂꯩꯔꯝꯃꯤ꯫ ꯀꯣꯔꯧ ꯃꯥꯒꯤ ꯅꯨꯄꯤꯕꯨ ꯍꯧꯗꯣꯛꯂꯝꯃꯤ꯫ ꯀꯦꯊꯕꯤ ꯃꯄꯨꯔꯣꯏꯕꯗ ꯌꯦꯡꯗꯨꯅ, "ꯅꯨꯄꯥ, ꯀꯌꯥꯝ ꯀꯨꯏꯔꯒꯦ ꯍꯜꯂꯛꯄ?" "ꯍꯜꯂꯛꯄꯗ ꯉꯥꯏꯔꯤ꯫ ꯅꯨꯄꯤ, ꯅꯪꯕꯨ ꯂꯨꯈꯥꯛ ꯆꯒꯨꯝꯕꯒꯁꯦ ꯂꯣꯏꯁꯤꯜꯂꯝꯕ ꯌꯥꯗ꯭ꯔꯣ?" "ꯑꯩꯗꯣ ꯂꯣꯏꯁꯤꯟꯒꯦ ꯇꯧꯕꯅꯤ, ꯇꯨꯝꯅꯤꯡꯃꯟꯗꯅ ꯑꯗꯨꯝ ꯇꯨꯝꯂꯕ꯫ ꯅꯨꯄꯥ, ꯆꯥꯛ ꯊꯣꯡꯅꯕ ꯇꯧꯔꯣ, ꯑꯩ ꯆꯥꯛ ꯂꯥꯝꯃꯦ꯫ ꯉꯁꯤꯗꯤꯅꯦ ꯑꯦꯟꯁꯥꯡ ꯑꯍꯥꯎꯕ ꯑꯃ ꯆꯥꯁꯤ꯫" "ꯑꯩ ꯆꯥꯛ ꯊꯣꯡꯅꯕ ꯇꯧꯔꯒꯦ, ꯅꯪ ꯂꯨꯈꯥꯛ ꯆꯒꯨꯝꯁꯦ ꯑꯃꯨꯛꯇ ꯂꯣꯏꯁꯤꯜꯂꯨ ꯂꯥꯎꯗꯅ꯫" "ꯉꯝꯃꯔꯣꯏ, ꯏꯪꯈ꯭ꯔꯀꯥꯟꯁꯤꯗ꯫ ꯅꯪ ꯑꯗꯨꯝ ꯂꯣꯏꯁꯤꯜꯂꯣ, ꯑꯩ ꯉꯥꯏꯍꯥꯛꯇ ꯇꯨꯝꯈꯤꯒꯦꯕ, ꯍꯣꯔꯦꯟ ꯆꯥꯛ ꯂꯣꯏꯔꯒ ꯍꯧꯗꯣꯔꯛꯑꯣ꯫" ꯑꯁꯤ ꯍꯥꯏꯗꯨꯅ ꯀꯦꯊꯕꯤ ꯑꯗꯨ ꯇꯨꯝꯈꯤ꯫ ꯀꯣꯔꯧꯁꯨ ꯂꯨꯈꯥꯛ ꯆꯒꯨꯝ ꯑꯗꯨ ꯂꯣꯏꯁꯤꯟꯗꯨꯅ ꯆꯥꯛ ꯊꯣꯡꯅꯕ ꯇꯧꯔꯝꯃꯤ꯫ ꯀꯨꯟꯗꯥꯔꯩꯁꯨ ꯆꯥꯛꯈꯨꯝꯗ ꯆꯥꯛ ꯊꯣꯡꯂꯤ꯫ ꯇꯟꯖꯥ ꯑꯗꯨꯗ ꯇꯣꯝꯆꯧ ꯑꯗꯨ ꯉꯥ ꯑꯃ ꯌꯥꯟꯗꯨꯅ ꯆꯥꯛꯈꯨꯝꯗ ꯆꯪꯂꯛꯏ꯫ "ꯃꯃꯥ, ꯅꯪꯕꯨ ꯆꯥꯛ ꯊꯣꯡꯕ ꯍꯧꯗꯣꯔꯕ꯭ꯔꯅꯦ? ꯑꯩꯅ ꯉꯥ ꯃꯆꯥ ꯑꯃ ꯂꯩꯔꯛꯄꯅꯤ, ꯃꯁꯤ ꯑꯣꯏꯅ ꯊꯣꯡꯂꯣ꯫" "ꯃꯣꯏ ꯃꯄꯥꯅ ꯑꯍꯥꯎꯕ ꯆꯥꯕ ꯄꯥꯝꯖꯕꯁꯤꯗꯤ ꯀꯩꯗ ꯍꯪꯉꯨꯔꯅꯤ?" "ꯃꯃꯥ, ꯅꯪꯁꯨ ꯃꯤꯋꯥ ꯉꯥꯡꯕ ꯄꯥꯝꯂꯤꯕꯗꯨꯅꯤ ꯀꯩꯅꯣ?" "ꯑꯩꯅ ꯀꯔꯥꯏꯗ ꯃꯤꯋꯥ ꯉꯥꯡꯕ ꯄꯥꯝꯂꯤꯕ? ꯃꯣꯏ ꯃꯄꯥ ꯈꯠꯅꯕ ꯌꯥꯝꯅ ꯍꯧꯕꯤꯔꯛꯀꯅꯨ, ꯆꯥꯛ ꯍꯥꯞꯆꯔꯣꯏ꯫" "ꯍꯣ, ꯍꯧꯗꯦ, ꯍꯧꯗꯦ, ꯑꯩ ꯈꯠꯅꯕꯒ ꯍꯧꯗꯦꯀꯣ꯫ ꯑꯗꯣ ꯃꯃꯥ, ꯅꯆꯥꯅꯨꯄꯥꯅ ꯆꯥꯛꯊꯣꯡ ꯐꯧꯖꯨ ꯂꯣꯏꯅ ꯇꯧꯗꯨꯅ ꯂꯩꯔ ꯃꯥꯜꯂꯦꯅꯦ꯫" "ꯍꯣ, ꯃꯥꯟꯕ ꯅꯠꯇꯤꯌꯦ꯫ ꯆꯥꯛꯊꯣꯡ ꯐꯧꯖꯨꯗꯒꯤ ꯍꯦꯟꯗꯣꯛꯇꯅꯅꯦ, ꯃꯥꯒꯤ ꯅꯨꯄꯤꯒꯤ ꯐꯅꯦꯛ ꯐꯥꯎꯕ ꯍꯦꯛ ꯁꯨꯔꯕꯅꯤ꯫ ꯐꯔꯝꯈ꯭ꯔꯕ ꯏꯆꯥꯅꯨꯄꯥꯅꯤ꯫ ꯀꯔꯥꯏꯗꯒꯤ ꯅꯨꯄꯤꯅꯣ ꯑꯃ ꯂꯧꯔꯨꯗꯨꯅ ꯄꯨꯡꯁꯣꯏ ꯍꯦꯛ ꯁꯣꯏꯔꯦ꯫ ꯃꯣꯏ ꯃꯄꯥ, ꯑꯩꯗꯤ ꯅꯆꯥꯅꯨꯄꯥ ꯑꯁꯦ ꯅꯃꯧ ꯅꯨꯄꯤ ꯑꯁꯤꯅꯅꯦ ꯁꯦꯝꯖꯤꯜꯂꯝꯗꯧꯕ ꯌꯥꯝꯅ ꯃꯥꯜꯂꯤ꯫" "ꯅꯨꯄꯤ, ꯅꯣꯏꯒꯤ ꯍꯧꯅꯕꯤꯗꯣ ꯑꯃꯨꯛ ꯍꯧꯔꯛꯂꯕ꯭ꯔꯥ? ꯈꯤꯇꯪ ꯇꯧꯕꯒ ꯄꯣꯠꯁꯦꯝ ꯇꯧꯔꯝꯂꯅꯤ, ꯁꯦꯝꯖꯤꯜꯂꯝꯃꯅꯤꯒ꯫" "ꯁꯦꯝꯖꯤꯟꯗ꯭ꯔꯒꯕꯨ ꯑꯁꯨꯝꯅ ꯇꯧꯒꯗ꯭ꯔꯣ? ꯑꯩꯗꯤꯅꯦ, ꯑꯃꯥꯏꯕ ꯑꯍꯩꯕ ꯑꯃ ꯇꯥꯟꯅꯅꯤꯡꯉꯤ꯫" "ꯇꯧꯅꯨ, ꯇꯧꯅꯨ꯫ ꯁꯦꯝꯖꯤꯜꯂꯝꯗ꯭ꯔꯁꯨꯅꯦ, ꯑꯗꯨꯝ ꯁꯦꯝꯖꯤꯜꯂꯦ ꯍꯥꯏꯔꯛꯂꯗꯕꯅꯤ, ꯁꯦꯟ ꯂꯧꯕ ꯌꯥꯅꯕ꯫" ꯑꯁꯨꯝꯅ ꯃꯇꯩ ꯃꯅꯥꯎ ꯑꯗꯨ ꯋꯥꯔꯤ ꯁꯥꯟꯅꯔꯝꯃꯤ꯫ ꯅꯣꯡꯃꯒꯤ ꯅꯨꯃꯤꯠꯅꯤ꯫ ꯑꯔꯨꯕꯤꯗꯨ ꯀꯦꯊꯕꯤꯒꯤ ꯃꯅꯥꯛꯇ ꯂꯥꯛꯂꯝꯃꯤ꯫ ꯀꯦꯊꯕꯤ ꯑꯔꯨꯕꯤꯕꯨ ꯎꯕꯗ, "ꯏꯆꯦ ꯑꯔꯨꯕꯤ, ꯅꯪ ꯂꯥꯛꯏꯔꯣ? ꯏꯆꯦꯁꯦ ꯅꯪꯉꯣꯟꯗ ꯋꯥ ꯑꯝꯇ ꯍꯥꯏꯒꯦ ꯍꯥꯏꯗꯨꯅ ꯂꯥꯛꯂꯤꯕꯅꯦ꯫" "ꯍꯥꯏꯌꯨ ꯏꯆꯦ꯫" "ꯅꯣꯏꯒꯤ ꯅꯅꯦꯝꯄꯣꯛꯇꯤ ꯂꯩꯇ꯭ꯔꯣ?" "ꯂꯩꯇꯦ ꯏꯆꯦ, ꯃꯤꯋꯥ ꯉꯥꯡꯅꯕ ꯆꯠꯂꯝꯅꯤ꯫" "ꯀꯦꯊꯕꯤ, ꯅꯪꯒꯤ ꯃꯔꯝꯗ ꯅꯈꯣꯏ ꯅꯅꯦꯝꯄꯣꯛꯅꯅꯦ ꯉꯥꯡꯂꯤꯕ ꯃꯌꯥꯝ ꯑꯁꯦ ꯏꯆꯦꯗꯤ ꯇꯥꯕꯕꯨ ꯉꯝꯗ꯭ꯔꯦ꯫" "ꯀꯔꯤ ꯍꯥꯏꯅ ꯉꯥꯡꯂꯤꯅꯣ ꯏꯆꯦ?" "ꯍꯣ, ꯑꯗꯨꯕꯨꯔꯣ, ꯊꯕꯛ ꯁꯨꯅꯤꯡꯗꯦ꯫ ꯌꯥꯍꯧꯕꯨ ꯅꯨꯃꯤꯠ ꯌꯨꯡꯂꯀꯥꯟꯗ ꯍꯧꯒꯠꯂꯤ꯫ ꯅꯣꯡꯃꯇ ꯁꯨꯃꯥꯡ ꯃꯥꯡꯒꯣꯟ ꯁꯤꯠ ꯁꯦꯡꯗꯦ꯫ ꯃꯄꯨꯔꯣꯏꯕꯕꯨ ꯃꯤꯅꯥꯏꯗꯧꯅ ꯁꯤꯖꯤꯟꯅꯩ꯫ ꯃꯄꯨꯔꯣꯏꯕꯗꯅꯦ ꯆꯥꯛꯊꯣꯡ ꯐꯧꯖꯨ ꯇꯧꯍꯜꯂꯤꯅ, ꯃꯐꯤ ꯐꯅꯦꯛ ꯐꯥꯎꯕꯗ ꯃꯄꯨꯔꯣꯏꯕꯗ ꯁꯨꯍꯜꯂꯤ ꯀꯥꯏꯅ ꯍꯥꯏꯔꯤꯕꯅꯤꯅꯦ, ꯀꯦꯊꯕꯤ ꯅꯪꯕꯣ꯫" "ꯏꯆꯦ, ꯑꯗꯨꯝꯅ ꯍꯦꯛꯇ ꯍꯥꯏꯕ꯭ꯔꯥ?" "ꯍꯥꯏ ꯍꯥꯏꯕꯅꯤ ꯃꯤ ꯀꯦꯊꯕꯤ ꯅꯪꯕꯣ꯫ ꯑꯩꯅ ꯇꯝꯂꯤꯕꯁꯤꯗꯤꯅꯦ ꯋꯥꯠꯄꯨ ꯋꯥꯠꯂꯕꯅꯤ꯫ ꯁꯤꯗꯒꯤ ꯍꯦꯟꯕ ꯀꯌꯥ ꯑꯃꯅꯤ ꯅꯈꯣꯏ ꯅꯅꯦꯝꯄꯣꯛꯅꯅꯦ ꯅꯪꯒꯤ ꯃꯔꯝꯗ ꯍꯥꯏꯔꯤꯕꯁꯤꯡ ꯑꯁꯦ꯫ ꯁꯤ ꯐꯥꯎꯕꯅꯦ ꯏꯆꯦꯅ ꯅꯪ ꯅꯨꯡꯁꯤꯃꯟꯕꯒꯤ ꯇꯝꯂꯕꯅꯤ꯫" ꯀꯦꯊꯕꯤ ꯁꯥꯎꯅ, "ꯈꯪꯉꯤꯗꯅ, ꯃꯗꯨꯒꯤ ꯍꯅꯨꯕꯤꯗꯣ ꯍꯟꯊꯍꯜꯂꯛꯈꯤꯁꯅꯨ꯫" ꯑꯔꯨꯕꯤ ꯀꯦꯊꯕꯤꯗ ꯌꯦꯡꯗꯨꯅ, "ꯀꯦꯊꯕꯤ, ꯑꯗꯨꯗꯤ ꯏꯆꯦ ꯑꯃꯨꯛ ꯆꯠꯂꯒꯦ꯫ ꯄꯥꯎ ꯑꯁꯦ ꯏꯆꯦꯅ ꯇꯝꯂꯛꯄꯅꯤ ꯍꯥꯏꯕꯗꯤ ꯅꯪ ꯀꯅꯥꯝꯇꯗ ꯍꯥꯏꯗꯣꯛꯄ ꯌꯥꯗꯦꯀꯣ꯫" "ꯍꯣꯏ ꯏꯆꯦ, ꯍꯥꯏꯗꯣꯛꯑꯣꯏ꯫" ꯑꯔꯨꯕꯤꯗꯨ ꯆꯠꯈ꯭ꯔꯦ꯫ ꯀꯦꯊꯕꯤ ꯁꯥꯎꯅ ꯃꯅꯦꯝ ꯍꯜꯂꯛꯄ ꯉꯥꯏꯔꯤ꯫ ꯉꯥꯏꯍꯥꯛ ꯂꯩꯕꯒ ꯀꯨꯟꯗꯥꯔꯩꯁꯨ ꯊꯣꯡꯒꯥꯜꯂꯣꯝꯗꯒꯤ ꯆꯪꯂꯛꯏ꯫ ꯀꯦꯊꯕꯤ ꯃꯅꯦꯝꯕꯨ ꯎꯕꯗ, "ꯅꯆꯥ ꯅꯃꯧ ꯑꯩꯈꯣꯏꯕꯨ ꯌꯣꯟꯕ ꯆꯠꯂꯨꯔꯤꯕꯗꯨꯕꯨ ꯂꯨꯄꯥ ꯀꯌꯥ ꯁꯤꯜꯂꯛꯂꯒꯦ?" "ꯀꯩꯅꯣ, ꯃꯧ ꯅꯝꯊꯤꯕꯤ ꯅꯪꯅ ꯉꯥꯡꯂꯤꯗꯣ? ꯀꯔꯥꯏꯗ ꯑꯩꯅ ꯅꯣꯏ ꯌꯣꯜꯂꯤ?" "ꯃꯤꯉꯣꯟꯗ ꯑꯩꯁꯦ ꯊꯕꯛ ꯁꯨꯅꯤꯡꯗꯦ, ꯃꯄꯨꯔꯣꯏꯕꯕꯨ ꯃꯤꯅꯥꯏꯒꯨꯝꯅ ꯈꯜꯂꯤ, ꯐꯅꯦꯛ ꯐꯤ ꯁꯨꯍꯜꯂꯤ ꯀꯥꯏꯗꯅ ꯋꯥꯔꯤ ꯁꯥꯔꯤꯕ ꯅꯠꯇ꯭ꯔꯣ?" "ꯍꯣ, ꯅꯪꯅ ꯇꯧꯏ ꯍꯥꯏꯕꯗꯨꯕꯨ ꯇꯧꯏ ꯍꯥꯏꯕꯅꯤ, ꯈꯪꯂꯕ꯭ꯔꯅꯦꯍꯦ, ꯅꯝꯊꯤꯕꯤ?" "ꯑꯩꯕꯨ ꯅꯝꯊꯤꯕꯤ ꯀꯥꯏꯗꯅ, ꯏꯃꯥꯗꯤ ꯀꯌꯥꯝ ꯅꯨꯡꯁꯤꯔꯒꯦ?" "ꯍꯣ, ꯑꯩꯈꯣꯏꯗꯤꯅꯦ, ꯅꯪꯗꯧꯅ ꯅꯝꯊꯤꯗꯦ꯫ ꯏꯔꯨ ꯊꯥ ꯑꯃꯗ ꯑꯃꯨꯛ ꯂꯨꯖꯔꯕꯗꯤ ꯅꯝꯊꯤꯕ ꯇꯥꯕ, ꯈꯪꯂꯕ꯭ꯔꯥ?" ꯀꯦꯊꯕꯤ ꯃꯥꯗꯤ ꯁꯥꯎꯅꯤꯡꯕꯅ ꯄ꯭ꯔꯣꯛ ꯄ꯭ꯔꯣꯛ ꯆꯥꯛꯏ꯫ "ꯃꯁꯤꯒꯤ ꯍꯅꯨꯕꯤ ꯑꯁꯦ ꯑꯩꯉꯣꯟꯗ ꯈꯠꯅꯕ ꯌꯥꯝꯅ ꯍꯧꯏ꯫ ꯑꯗꯨ ꯑꯣꯏꯔꯗꯤ ꯅꯪ꯫" ꯑꯁꯤ ꯍꯥꯏꯗꯨꯅ ꯀꯦꯊꯕꯤꯅ ꯅꯝꯁꯤꯟꯗꯨꯅ ꯃꯅꯦꯝꯕꯨ ꯐꯨꯔꯝꯃꯤ꯫ ꯀꯨꯟꯗꯥꯔꯩ ꯃꯥꯗꯤ ꯑꯍꯜ ꯑꯣꯏꯔꯕꯅꯤꯅ ꯃꯈꯨꯠ ꯍꯟꯕ ꯉꯝꯂꯝꯗꯦ꯫ ꯀꯣꯔꯧꯁꯨ ꯃꯤꯅ ꯃꯥꯕꯨ ꯎꯕꯗ ꯅꯨꯄꯤꯅ ꯉꯝꯕ ꯑꯗꯥꯃꯣꯔꯥ ꯍꯥꯏꯅ ꯉꯥꯡꯕꯗꯨ ꯇꯥꯕꯗ ꯀꯣꯔꯧ ꯉꯁꯤꯗꯤ ꯌꯥꯝꯅ ꯏꯀꯥꯏ꯫ ꯃꯌꯨꯝꯗ ꯍꯜꯂꯛꯂꯝꯃꯤ꯫ ꯃꯥꯒꯤ ꯅꯨꯄꯤꯅ ꯃꯃꯥꯕꯨ ꯅꯝꯁꯤꯟꯗꯨꯅ ꯐꯨꯔꯤꯕꯗꯨ ꯎꯕꯗ ꯀꯣꯔꯧ ꯁꯥꯎꯅ ꯁꯝꯕꯟ ꯎꯌꯨꯡ ꯑꯗꯨ ꯐꯨꯛꯇꯨꯅ ꯐꯤꯡꯅ ꯆꯪꯁꯤꯟꯗꯨꯅ ꯃꯥꯒꯤ ꯅꯨꯄꯤ ꯆꯤꯡꯊꯣꯛꯂꯒ ꯐꯨꯔꯝꯃꯤ꯫ ꯀꯦꯊꯕꯤ ꯅꯥꯔꯗꯨꯅ, "ꯍꯣꯏ ꯃꯥ ꯁꯤꯔꯦ, ꯑꯩ ꯁꯤꯔꯦ꯫ ꯀꯩꯅꯣ ꯅꯨꯄꯥ ꯑꯩꯉꯣꯟꯗ ꯐꯨꯔꯤꯁꯦ?" ꯀꯣꯔꯧ ꯃꯥꯒꯤ ꯅꯨꯄꯤꯅ ꯍꯥꯏꯔꯤꯕꯒꯗꯨ ꯇꯥꯗꯦ, ꯄꯪꯐꯨꯗ ꯐꯨꯔꯝꯃꯤ꯫ ꯀꯣꯔꯧ ꯁꯥꯎꯅ, "ꯅꯪꯅ ꯑꯩꯒꯤ ꯑꯍꯜ ꯑꯣꯏꯔꯕꯤ ꯏꯃꯥꯕꯨ ꯅꯝꯁꯤꯟꯗꯨꯅ ꯐꯨꯕ, ꯅꯋꯥ ꯅꯄꯨꯔꯣꯏꯕꯕꯨ ꯃꯤꯅꯥꯏꯒꯨꯝꯅ ꯈꯟꯕꯤ ꯅꯪ ꯂꯧꯔꯨꯕꯗꯒꯤ ꯏꯃꯥꯏ ꯑꯁꯦ ꯊꯥꯡꯒꯠꯇꯨꯅ ꯆꯠꯄ ꯐꯥꯎꯕ ꯑꯩ ꯉꯝꯗ꯭ꯔꯦ꯫ ꯍꯧꯖꯤꯛꯃꯛ ꯅꯪ ꯅꯄꯥꯝꯗ ꯆꯠꯈꯤꯒꯗꯕꯅꯤ꯫" ꯀꯦꯊꯕꯤ ꯃꯥꯁꯨ ꯃꯄꯨꯔꯣꯏꯕꯒꯤ ꯆꯩ ꯆꯥꯔꯕ ꯀꯥꯟꯗ ꯒ꯭ꯌꯥꯟ ꯇꯥꯔꯛꯂꯝꯃꯤ꯫ "ꯅꯨꯄꯥ, ꯑꯩ ꯂꯥꯜꯂꯦ꯫ ꯑꯩꯕꯨ ꯏꯄꯥꯝꯗ ꯆꯠꯂꯨ ꯍꯥꯏꯕꯗꯨꯃꯗꯤ ꯅꯪ ꯍꯥꯏꯕꯤꯒꯅꯨ꯫" ꯀꯣꯔꯧ ꯁꯥꯎꯅ, "ꯅꯪꯅ ꯂꯥꯜꯂꯦ ꯍꯥꯏꯖꯒꯗꯕꯗꯤ ꯑꯩꯉꯣꯟꯗ ꯅꯠꯇꯦ, ꯏꯃꯥꯗꯅꯤ꯫" ꯀꯦꯊꯕꯤ ꯃꯅꯦꯝꯒꯤ ꯃꯈꯣꯡ ꯀꯣꯟꯗꯨꯅ, "ꯏꯃꯥ, ꯅꯃꯧ ꯌꯥꯝꯅ ꯂꯥꯟꯈ꯭ꯔꯦ꯫ ꯅꯃꯧ ꯏꯃꯥꯗ ꯇꯧꯍꯩꯗꯕ ꯊꯕꯛ ꯀꯌꯥ ꯑꯃ ꯇꯧꯈ꯭ꯔꯦ꯫ ꯃꯗꯨꯒꯤꯗꯃꯛ ꯅꯃꯧꯕꯨ ꯑꯃꯨꯛꯇ ꯉꯥꯛꯄꯤꯌꯨ, ꯏꯃꯥ꯫" ꯀꯨꯟꯗꯥꯔꯩ ꯃꯃꯧꯕꯨ ꯍꯨꯒꯠꯄꯤꯗꯨꯅ, "ꯃꯧ, ꯏꯅꯦꯝꯅ ꯉꯥꯏꯔꯤꯕꯁꯤꯁꯨ ꯉꯁꯤꯒꯤ ꯅꯨꯃꯤꯠ ꯑꯁꯤꯕꯨꯅꯤ꯫ ꯏꯃꯧꯅ ꯋꯥꯈꯜ ꯇꯥꯔꯒꯕꯨ ꯀꯔꯤꯒꯤ ꯏꯅꯦꯝꯅ ꯏꯃꯧꯕꯨ ꯁꯥꯎꯒꯗꯣꯔꯤꯕꯅꯣ? ꯉꯁꯤꯗꯒꯤ ꯅꯨꯡꯁꯤ ꯆꯥꯟꯅꯅ ꯂꯩꯔꯁꯤ꯫" ꯅꯨꯃꯤꯠ ꯑꯁꯤꯗꯒꯤ ꯀꯨꯟꯗꯥꯔꯩꯒꯤ ꯏꯃꯨꯡ ꯈꯠꯅ ꯆꯩꯅ ꯌꯥꯎꯗ ꯅꯨꯡꯁꯤꯅꯅ ꯂꯩꯃꯤꯟꯅꯔꯝꯃꯤ꯫ ꯀꯦꯊꯕꯤ ꯃꯥꯁꯨ ꯉꯟꯇꯥꯅ ꯍꯧꯒꯠꯇꯨꯅ ꯏꯃꯨꯡꯒꯤ ꯊꯕꯛ ꯇꯧꯔꯝꯃꯤ꯫ ꯀꯨꯟꯗꯥꯔꯩ ꯃꯥꯁꯨ ꯃꯧꯒꯤ ꯃꯇꯦꯡ ꯄꯥꯡꯂꯝꯃꯤ꯫